ꯃꯌꯥꯝ, ꯉꯁꯤꯃꯨꯛ ꯆꯦꯅꯦꯜ ꯑꯁꯤꯅ ꯍꯣꯂꯤꯋꯨꯗ ꯋꯦꯕ ꯁꯤꯔꯤꯁ ꯗ ꯂꯥꯁ ꯀꯤꯡꯗꯝꯒꯤ ꯑꯦꯄꯤꯁꯣꯗ 19 ꯑꯗꯨ ꯄꯨꯗꯨ ꯂꯥꯛꯆꯔꯦ꯫ ꯃꯃꯥꯡꯒꯤ ꯑꯦꯄꯤꯁꯣꯗꯁꯤꯡꯗꯨ ꯌꯦꯡꯕꯤꯗꯕ ꯌꯥꯎꯔꯒꯗꯤ ꯁꯣꯏꯗꯅ ꯌꯦꯡꯕꯤꯌꯨ, ꯋꯥꯔꯤꯁꯤ ꯃꯄꯨꯡ ꯐꯥꯅ ꯚꯥꯞ ꯇꯥꯅꯕꯒꯤꯗꯃꯛ ꯍꯥꯏꯖꯕꯅꯤ꯫ ꯚꯤꯗꯤꯑꯣꯁꯤꯡ ꯑꯗꯨ ꯄꯨꯂꯞ ꯑꯣꯏꯅ ꯌꯥꯎꯕ ꯄ꯭ꯂꯦꯂꯤꯁ ꯑꯗꯨ ꯗꯤꯁꯀ꯭ꯔꯤꯞꯁꯟꯗ ꯂꯤꯡꯛ ꯍꯥꯞꯆꯔꯝꯒꯦ꯫ ꯑꯩꯈꯣꯏꯅ ꯃꯃꯥꯡꯒꯤ ꯑꯦꯄꯤꯁꯣꯗꯇꯒꯤ ꯈꯪꯈ꯭ꯔꯦ, ꯎꯇ꯭ꯔꯤꯠꯀꯤ ꯍꯩꯁꯤꯡꯂꯕ ꯂꯥꯂꯣꯡꯗꯒꯤ ꯃꯥꯔꯁꯤꯌꯥꯒ ꯋꯦꯁꯦꯛꯁꯀꯤ ꯂꯥꯟꯃꯤꯁꯤꯡꯒ ꯄꯨꯟꯁꯤꯟꯗꯨꯅ ꯁꯤꯒꯠ, ꯍꯥꯏꯕꯗꯤ ꯕ꯭ꯂꯗ ꯍꯤꯌꯔ ꯍꯥꯏꯔꯤꯕ ꯚꯥꯏꯀꯤꯡꯁ ꯑꯗꯨꯒꯤ ꯂꯥꯟꯃꯤꯁꯤꯡꯗꯨ ꯃꯥꯏꯊꯤꯕ ꯄꯤꯈ꯭ꯔꯕꯅꯤ꯫ ꯂꯥꯟꯐꯝꯗꯨ ꯃꯥꯏ ꯄꯥꯛꯇꯨꯅ ꯑꯃꯨꯛ ꯍꯜꯂꯛꯄꯗꯁꯨ ꯎꯇ꯭ꯔꯤꯠꯀꯤ ꯅꯨꯄꯤ ꯒꯤꯖꯤꯂꯥꯗꯨ ꯃꯆꯥ ꯎꯅꯕꯗ ꯂꯥꯏꯕꯛ ꯊꯤꯕꯗꯒꯤ ꯇꯥꯏꯕꯪꯄꯥꯟ ꯊꯥꯗꯣꯛꯇꯨ ꯂꯩꯔꯝꯂꯦ꯫ ꯃꯁꯤꯗ ꯎꯇ꯭ꯔꯤꯠꯁꯨ ꯊꯃꯣꯏ ꯁꯣꯛꯅ ꯃꯈꯣꯜ ꯊꯣꯛꯅ ꯀꯞꯇꯨꯅ ꯑꯦꯄꯤꯁꯣꯗ ꯑꯗꯨ ꯂꯣꯏꯁꯤꯟꯈꯤꯕꯅꯤ꯫ ꯃꯁꯤꯒꯤ ꯃꯈꯥ ꯑꯦꯄꯤꯁꯣꯗ 19ꯁꯤꯅ ꯀꯝꯗꯧꯕꯒꯦ ꯍꯥꯏꯕꯗꯨ ꯃꯌꯥꯝ ꯄꯨꯟꯅ ꯌꯦꯡꯃꯤꯟꯅꯔꯁꯤ꯫ ꯑꯩꯈꯣꯏꯅ ꯍꯧꯖꯤꯛ ꯑꯦꯄꯤꯁꯣꯗ 19 ꯑꯁꯤꯒꯤ ꯑꯍꯥꯟꯕ ꯁꯤꯟꯁꯤꯗ ꯎꯔꯦ꯫ ꯎꯇ꯭ꯔꯤꯠ, ꯐꯦꯅꯟ ꯑꯃꯗꯤ ꯍꯤꯜꯁꯤ ꯅꯨꯃꯤꯗꯥꯡꯒꯤ ꯃꯇꯝꯁꯤꯗ ꯀꯅꯥ ꯎꯗ꯭ꯔꯤꯉꯩ ꯖꯒꯥ ꯑꯃꯗ ꯂꯥꯛꯂꯤ꯫ ꯇꯁꯦꯡꯕꯗꯤ ꯃꯈꯣꯏꯅ ꯂꯥꯛꯂꯤꯕꯁꯤ ꯒꯤꯖꯤꯂꯥꯒꯤ ꯑꯁꯤꯕ ꯍꯛꯆꯥꯡꯕꯨ ꯂꯩꯔꯣꯟ ꯆꯟꯈꯤꯕ ꯃꯣꯡꯐꯝ ꯑꯗꯨꯗꯅꯤ꯫ ꯍꯧꯖꯤꯛ ꯃꯈꯣꯏ ꯑꯍꯨꯝꯅ ꯃꯣꯡꯐꯝꯒꯤ ꯃꯥꯏꯀꯩꯔꯣꯝꯗ ꯆꯠꯈ꯭ꯔꯤꯕꯁꯤ ꯑꯦꯊꯦꯜꯋꯨꯐꯅꯁꯨ ꯎꯍꯧꯔꯦ꯫ ꯃꯍꯥꯛꯁꯨ ꯍꯧꯖꯤꯛ ꯃꯤꯅꯥꯏ ꯅꯨꯄꯤ ꯑꯃ ꯏꯟꯇꯤꯃꯦꯠ ꯇꯧꯗꯨꯅ ꯂꯩꯔꯤꯕꯅꯤ꯫ ꯃꯁꯤꯕꯨ ꯑꯦꯊꯦꯜꯋꯨꯐꯅ ꯂꯦꯞꯊꯣꯛꯈꯤꯕꯁꯤꯗ ꯅꯨꯄꯤꯁꯤꯅ ꯍꯪꯂꯤ, "ꯂꯣꯏꯔꯕ꯭ꯔꯥ?" ꯍꯥꯏꯗꯨꯅ꯫ ꯑꯦꯊꯦꯜꯋꯨꯐꯅ "ꯂꯣꯏꯗ꯭ꯔꯤ, ꯂꯣꯏꯔꯒꯅꯤ" ꯍꯥꯏꯗꯨꯅ ꯃꯈꯥ ꯆꯠꯊꯈ꯭ꯔꯦ꯫ ꯁꯣꯝꯗꯅ ꯎꯇ꯭ꯔꯤꯠ ꯍꯣꯏꯁꯨ ꯃꯣꯡꯐꯝꯒꯤ ꯖꯒꯥꯁꯤ ꯌꯧꯔꯛꯂꯦ꯫ ꯃꯁꯤꯗ ꯎꯇ꯭ꯔꯤꯠꯅ ꯃꯐꯝꯁꯤ ꯍꯦꯛ ꯌꯧꯕꯒ ꯒꯤꯖꯤꯂꯥꯒꯤ ꯃꯣꯡꯐꯝꯁꯤ ꯍꯣꯒꯥꯏꯅꯕ ꯇꯧꯔꯤ꯫ ꯃꯁꯤꯒꯤ ꯃꯔꯝꯗꯤ ꯒꯤꯖꯤꯂꯥꯁꯨ ꯗꯦꯟꯁ ꯅꯤꯉꯣꯜ ꯑꯣꯏꯕꯅꯤꯅ ꯚꯥꯏꯀꯤꯡꯁꯤꯡꯒꯤ ꯆꯠꯅꯕꯤꯒꯤ ꯃꯇꯨꯡ ꯏꯟꯅ ꯑꯁꯤꯕ ꯍꯛꯆꯥꯡ ꯑꯗꯨ ꯃꯩꯗ ꯄꯣꯠꯂꯣꯏꯕꯤꯅꯕꯒꯤꯗꯃꯛ ꯂꯧꯊꯣꯛꯅꯕ ꯍꯣꯠꯅꯔꯤꯕꯅꯤ꯫ ꯎꯇ꯭ꯔꯤꯠꯅꯁꯨ ꯈ꯭ꯔꯤꯁꯇꯤꯌꯥꯟꯒꯤ ꯆꯠꯅꯕꯤꯗ ꯒꯤꯖꯤꯂꯥꯕꯨ ꯂꯩꯕꯥꯛ ꯃꯅꯨꯡꯗ ꯂꯩꯔꯣꯟ ꯆꯟꯈꯤꯕꯁꯤ ꯄꯥꯝꯗꯦ꯫ ꯍꯧꯖꯤꯛ ꯍꯤꯜꯅ ꯎꯇ꯭ꯔꯤꯠꯇ ꯍꯥꯏꯔꯤ, "ꯎꯇ꯭ꯔꯤꯠ, ꯉꯁꯤ ꯑꯩꯈꯣꯏꯅ ꯇꯧꯒꯗꯧꯔꯤꯕ ꯇꯧꯍꯩꯗ꯭ꯔꯕ ꯊꯕꯛꯁꯤ ꯇꯧꯕꯒꯤꯗꯃꯛ ꯏꯁꯣꯔꯅ ꯑꯩꯈꯣꯏꯕꯨ ꯉꯥꯛꯄꯤꯅꯕ ꯉꯥꯛꯇꯪꯗꯤ ꯄ꯭ꯔꯦ ꯇꯧꯈꯤꯁꯤ" ꯍꯥꯏꯗꯨꯅ ꯃꯈꯣꯏ ꯑꯍꯨꯝ ꯂꯥꯏ ꯅꯤꯡꯗꯨꯅꯁꯨ ꯉꯥꯛꯇꯪ ꯂꯩꯔꯤ꯫ ꯃꯁꯤꯒꯤ ꯃꯇꯨꯡ ꯎꯇ꯭ꯔꯤꯠ ꯑꯃꯗꯤ ꯐꯦꯅꯟꯅ ꯃꯣꯡꯐꯝꯁꯤ ꯇꯧꯊꯣꯛꯈ꯭ꯔꯦ꯫ ꯑꯗꯨꯒ ꯈ꯭ꯔꯤꯁꯇꯤꯌꯥꯟꯒꯤ ꯆꯠꯅꯕꯤꯗ ꯂꯩꯔꯣꯟ ꯆꯜꯂꯨꯔꯕ ꯒꯤꯖꯤꯂꯥꯒꯤ ꯑꯁꯤꯕ ꯍꯛꯆꯥꯡꯁꯤꯕꯨ ꯂꯧꯊꯣꯛꯂꯒ ꯎꯇ꯭ꯔꯤꯠꯅ ꯄꯣꯠꯂꯣꯏꯕꯤꯈ꯭ꯔꯦ꯫ ꯇꯥꯏꯃꯤꯡꯁꯤꯗ ꯄꯨꯛꯅꯤꯡ ꯍꯨꯔꯕ ꯕꯦꯛꯒ꯭ꯔꯥꯎꯟ ꯃ꯭ꯌꯨꯖꯤꯛ ꯑꯃꯁꯨ ꯅꯨꯄꯤ ꯑꯃꯒꯤ ꯈꯣꯟꯖꯦꯜꯒ ꯂꯣꯏꯅꯅ ꯇꯞꯅ ꯑꯗꯨꯃꯛ ꯉꯪꯂꯛꯂꯤ꯫ ꯎꯇ꯭ꯔꯤꯠꯁꯨ ꯃꯃꯤꯠꯇ ꯄꯤꯔꯥꯡ ꯆꯦꯟꯅ ꯒꯤꯖꯤꯂꯥꯒꯤ ꯊꯋꯥꯏ ꯌꯥꯎꯗ꯭ꯔꯕ ꯍꯛꯆꯥꯡꯁꯤꯕꯨ ꯑꯔꯣꯏꯕ ꯃꯊꯧ ꯃꯉꯝ ꯄꯥꯡꯊꯣꯛꯄꯤꯈ꯭ꯔꯦ꯫ ꯍꯧꯖꯤꯛ ꯃꯈꯣꯏ ꯑꯍꯨꯝꯅ ꯇꯧꯔꯤꯕꯁꯤ ꯃꯐꯝꯁꯤꯒꯤ ꯔꯨꯜꯅꯗꯤ, ꯍꯥꯏꯕꯗꯤ ꯋꯦꯁꯦꯛꯁꯀꯤ ꯁꯦꯛꯁꯟꯁꯤꯡꯒꯤ ꯔꯨꯜꯅꯗꯤ ꯌꯥꯗꯕ ꯊꯕꯛꯅꯤ꯫ ꯑꯗꯨꯕꯨ ꯎꯇ꯭ꯔꯤꯠꯅ ꯍꯥꯏꯃꯟꯕꯗꯒꯤ ꯍꯤꯜꯁꯨ ꯎꯄꯥꯏ ꯂꯩꯇꯅ ꯊꯕꯛ ꯑꯁꯤꯗ ꯌꯥꯎꯔꯤꯕꯅꯤ꯫ ꯃꯁꯤꯕꯨ ꯈꯔ ꯂꯥꯞꯇꯛꯅ ꯑꯦꯊꯦꯜꯋꯨꯐꯅꯁꯨ ꯃꯐꯝꯁꯤꯗꯁꯨ ꯂꯥꯛꯇꯨꯅ ꯃꯍꯥꯛꯅꯁꯨ ꯎꯊꯣꯛꯈ꯭ꯔꯦ꯫ ꯍꯤꯜꯅꯁꯨ ꯎꯇ꯭ꯔꯤꯠꯅ ꯀꯞꯂꯤꯕꯁꯤ ꯊꯦꯝꯂꯤ꯫ "ꯀꯞꯂꯒꯅꯨ ꯎꯇ꯭ꯔꯤꯠ, ꯍꯧꯖꯤꯛꯇꯤ ꯄꯨꯝꯅꯃꯛ ꯐꯔꯒꯅꯤ꯫ ꯒꯤꯖꯤꯂꯥꯒꯤ ꯊꯋꯥꯏꯁꯤ ꯉꯁꯤꯗꯤ ꯃꯥꯂꯦꯝꯁꯤ ꯊꯥꯗꯣꯛꯂꯝꯂꯒ ꯁꯔꯒꯗ ꯃꯅꯤꯡ ꯇꯝꯅ ꯆꯠꯈ꯭ꯔꯕꯅꯤ꯫ ꯀꯞꯂꯒꯅꯨ" ꯍꯥꯏꯗꯨꯅ ꯊꯦꯝꯂꯤ꯫ ꯐꯦꯅꯟꯅꯁꯨ ꯍꯥꯏꯔꯤ, "ꯑꯩꯈꯣꯏꯅ ꯍꯧꯖꯤꯛ ꯇꯧꯔꯤꯕꯁꯤ ꯑꯐꯕ ꯊꯕꯛꯅꯤ꯫ ꯅꯊꯃꯣꯏ ꯁꯣꯟꯊꯕ ꯇꯧꯒꯅꯨ ꯂꯣꯔꯗ꯫ ꯏꯁꯣꯔꯅꯁꯨ ꯎꯔꯤꯕꯅꯤ ꯑꯩꯈꯣꯏꯅ ꯇꯧꯔꯤꯕ ꯊꯕꯛꯁꯤ ꯑꯐꯕꯅꯤ ꯍꯥꯏꯕ꯫ ꯃꯍꯥꯛꯅꯗꯤ ꯂꯣꯏꯅ ꯈꯪꯕꯅꯤ, ꯎꯕꯅꯤ" ꯍꯥꯏꯗꯨꯅ ꯊꯦꯝꯂꯤ꯫ ꯃꯁꯤꯗꯒꯤ ꯁꯤꯟꯁꯤ ꯍꯣꯡꯈ꯭ꯔꯦ꯫ ꯍꯧꯖꯤꯛ ꯑꯦꯊꯦꯜꯋꯨꯜꯐꯅ ꯕ꯭ꯔꯗꯔ ꯒꯣꯗꯋꯤꯟ ꯀꯧꯕ ꯃꯣꯡ ꯑꯃꯗ ꯎꯇ꯭ꯔꯤꯠꯀꯤ ꯃꯔꯝꯗ, ꯎꯇ꯭ꯔꯤꯠꯅ ꯉꯔꯥꯡ ꯃꯣꯡꯐꯝꯗꯒꯤ ꯑꯁꯤꯕ ꯍꯛꯆꯥꯡ ꯂꯧꯊꯣꯛꯇꯨꯅ ꯚꯥꯏꯀꯤꯡꯁꯤꯡꯒꯤ ꯆꯠꯅꯕꯤ ꯑꯣꯏꯅ ꯃꯩ ꯊꯥꯈꯤꯕꯗꯨ ꯀꯤꯡ ꯑꯦꯜꯐ꯭ꯔꯦꯗꯇꯁꯨ ꯍꯥꯏꯗꯣꯛꯅꯕꯒꯤꯗꯃꯛ ꯒꯣꯗꯋꯤꯟ ꯍꯥꯏꯔꯤꯕ ꯃꯣꯡ ꯑꯁꯤꯗ ꯏꯟꯁꯤꯟꯅꯕ ꯊꯧꯔꯥꯡ ꯇꯧꯔꯤ꯫ ꯑꯦꯊꯦꯜꯋꯨꯜꯐꯅ ꯒꯣꯗꯋꯤꯟꯗ ꯍꯧꯖꯤꯛ ꯅꯨꯄꯤ ꯑꯃ ꯎꯠꯇꯨꯅ ꯍꯥꯏꯔꯤ, "ꯕ꯭ꯔꯗꯔ, ꯑꯁꯤꯗ ꯂꯩꯔꯤꯕ ꯅꯨꯄꯤꯁꯤ ꯎꯕ꯭ꯔꯥ?" ꯍꯥꯏꯗꯨꯅ ꯍꯪꯂꯤ꯫ ꯒꯣꯗꯋꯤꯟꯅꯁꯨ ꯅꯨꯄꯤ ꯃꯆꯥ ꯑꯁꯤ ꯀꯩꯗꯧꯔꯕꯒꯦ ꯍꯥꯏꯗꯨꯅ ꯍꯪꯂꯤ꯫ ꯑꯦꯊꯦꯜꯋꯨꯜꯐꯅ ꯃꯈꯥ ꯇꯥꯔꯛꯂꯤ, "ꯅꯨꯄꯤꯁꯤꯅ ꯑꯗꯣꯝꯕꯨ ꯄꯦꯜꯍꯟꯕ ꯉꯝꯒꯅꯤ꯫ ꯃꯍꯥꯛꯅ ꯑꯗꯣꯝꯅ ꯇꯧ ꯍꯥꯏꯕ ꯊꯕꯛ ꯈꯨꯗꯤꯡꯃꯛ ꯂꯣꯏꯅ ꯇꯧꯒꯅꯤ꯫" ꯒꯣꯗꯋꯤꯟꯁꯨ ꯑꯦꯊꯦꯜꯋꯨꯜꯐꯅ ꯃꯉꯣꯟꯗ ꯀꯔꯤꯒꯨꯝꯕ ꯈꯔ ꯍꯥꯏꯅꯤꯡꯂꯦ ꯍꯥꯏꯕꯁꯤ ꯈꯪꯕꯗꯒꯤ ꯑꯗꯣꯝꯅ ꯍꯥꯏꯅꯤꯡꯂꯤꯕꯗꯨ ꯐꯣꯡꯗꯣꯛꯄꯤꯔꯛꯑꯣ ꯍꯥꯏꯔꯛꯂꯤ꯫ ꯃꯁꯤꯗꯒꯤ ꯑꯦꯊꯦꯜꯋꯨꯜꯐꯅ ꯍꯥꯏꯔꯛꯂꯤ, "ꯃꯐꯝꯁꯤꯗ ꯉꯥꯛꯆꯥꯎ ꯊꯦꯛꯇꯨꯅ ꯂꯩꯔꯤꯕ ꯎꯇ꯭ꯔꯤꯠ ꯇꯨꯡꯗ ꯑꯐꯕ ꯑꯣꯏꯔꯛꯀꯗꯕ ꯃꯤ ꯅꯠꯇꯦ꯫ ꯑꯗꯣꯝꯅꯁꯨ ꯈꯪꯂꯤꯕꯗꯨ ꯉꯥꯏ, ꯃꯍꯥꯛ ꯃꯁꯥ ꯇꯪꯈꯥꯏ ꯚꯥꯏꯀꯤꯡꯁꯅꯤ꯫ ꯍꯧꯖꯤꯛꯁꯨ ꯃꯥꯒꯤ ꯂꯤꯆꯠ ꯚꯥꯏꯀꯤꯡꯁꯅꯤ꯫ ꯉꯔꯥꯡꯁꯨ ꯑꯩꯈꯣꯏꯒꯤ ꯙꯔꯃ ꯈ꯭ꯔꯤꯁꯇꯤꯌꯥꯟꯕꯨ ꯃꯍꯥꯛꯅ ꯊꯑꯣꯏ ꯎꯁꯤꯠꯇꯕꯒꯤ ꯃꯑꯣꯡꯗ ꯀꯕ꯭ꯔꯁꯇꯥꯟꯗꯒꯤ ꯑꯁꯤꯕ ꯍꯛꯆꯥꯡ ꯂꯧꯊꯣꯛꯇꯨꯅ ꯃꯐꯝꯁꯤꯃꯛꯇꯗ ꯚꯥꯏꯀꯤꯡꯁꯤꯡꯒꯤ ꯆꯠꯅꯕꯤ ꯄꯥꯡꯊꯣꯛꯇꯨꯅ ꯍꯛꯆꯥꯡ ꯑꯗꯨ ꯃꯩ ꯊꯥꯈ꯭ꯔꯦ꯫ ꯃꯁꯤ ꯍꯣꯔꯦꯟ ꯑꯗꯣꯝꯅ ꯀꯤꯡ ꯑꯦꯜꯐ꯭ꯔꯦꯗꯇꯁꯨ ꯅꯤꯡꯁꯤꯡꯕꯤꯕ ꯌꯥꯒꯗ꯭ꯔꯥ" ꯍꯥꯏꯗꯨꯅ ꯏꯟꯁꯤꯟꯈ꯭ꯔꯦ꯫ ꯕ꯭ꯔꯗꯔ ꯒꯣꯗꯋꯤꯟꯁꯨ ꯑꯦꯊꯦꯜꯋꯨꯜꯐꯅ ꯍꯧꯖꯤꯛ ꯅꯨꯄꯤ ꯑꯃ ꯃꯉꯣꯟꯗ ꯑꯣꯐꯔ ꯇꯧꯔꯛꯂꯕꯅꯤꯅ ꯍꯣꯔꯦꯟ ꯁꯚꯥꯗ ꯎꯇ꯭ꯔꯤꯠꯀꯤ ꯃꯥꯌꯣꯛꯇ ꯋꯥꯐꯝ ꯈꯔ ꯀꯤꯡ ꯑꯦꯜꯐ꯭ꯔꯦꯗꯇ ꯐꯣꯡꯗꯣꯛꯅꯕꯒꯤꯗꯃꯛ ꯁꯦꯝ ꯁꯥꯈ꯭ꯔꯦ꯫ ꯁꯣꯝꯗꯅ ꯎꯇ꯭ꯔꯤꯠꯁꯨ ꯋꯤꯟꯆꯦꯁꯇꯔ ꯁꯤꯇꯤꯁꯤꯗꯒꯤ ꯃꯥꯒꯤ ꯈꯨꯡꯒꯪ ꯑꯣꯏꯔꯤꯕ ꯀꯣꯛꯍꯥꯝ ꯍꯥꯏꯔꯤꯕ ꯃꯐꯝꯗꯨꯗ ꯆꯠꯅꯕꯒꯤꯗꯃꯛ ꯃꯆꯥꯅꯨꯄꯤꯁꯤ ꯄꯝꯗꯨꯅ ꯊꯣꯛꯂꯛꯂꯤ꯫ ꯇꯥꯟꯖꯥꯁꯤꯗ ꯐꯥꯗꯔ ꯕꯤꯌꯣꯀꯥ ꯂꯥꯛꯇꯨꯅ ꯎꯇ꯭ꯔꯤꯠꯇ ꯀꯤꯡ ꯑꯦꯜꯐ꯭ꯔꯦꯗꯅ ꯁꯚꯥꯗ ꯂꯥꯛꯅꯕꯒꯤꯗꯃꯛ ꯃꯥꯕꯨ ꯀꯧꯔꯦ ꯍꯥꯏꯕꯗꯒꯤ ꯎꯇ꯭ꯔꯤꯠꯁꯨ ꯁꯚꯥ ꯑꯁꯤꯗ ꯆꯪꯁꯤꯜꯂꯛꯂꯤ꯫ ꯇꯁꯦꯡꯕꯗꯤ ꯍꯧꯖꯤꯛ ꯁꯚꯥ ꯑꯁꯤꯗ, ꯍꯥꯏꯕꯗꯤ ꯀꯤꯡ ꯑꯦꯜꯐ꯭ꯔꯦꯗꯅꯁꯨ ꯉꯔꯥꯡ ꯎꯇ꯭ꯔꯤꯠꯅ ꯒꯤꯖꯤꯂꯥꯒꯤ ꯑꯁꯤꯕ ꯍꯛꯆꯥꯡꯗꯨꯕꯨ ꯃꯣꯡꯐꯝꯗꯒꯤ ꯂꯧꯊꯣꯛꯇꯨꯅ ꯄꯣꯠꯂꯣꯏꯈ꯭ꯔꯦ ꯍꯥꯏꯕ ꯄꯥꯎ ꯑꯁꯤ ꯒꯣꯗꯋꯤꯟ ꯍꯥꯏꯔꯤꯕ ꯃꯣꯡꯁꯤꯅ ꯇꯝꯕꯗꯒꯤ ꯂꯣꯏꯅ ꯈꯪꯅꯔꯕꯅꯤ꯫ ꯃꯁꯤꯒꯤ ꯋꯥꯍꯪ ꯄꯥꯡꯅꯕꯒꯤꯗꯃꯛ ꯀꯤꯡ ꯑꯦꯜꯐ꯭ꯔꯦꯗꯅ ꯃꯐꯝꯁꯤꯗ ꯎꯇ꯭ꯔꯤꯠꯄꯨ ꯀꯧꯔꯤꯕꯅꯤ꯫ ꯀꯤꯡ ꯑꯦꯜꯐ꯭ꯔꯦꯗꯅ ꯍꯥꯏꯔꯛꯂꯤ, "ꯎꯇ꯭ꯔꯤꯠ, ꯅꯪꯅ ꯅꯨꯃꯤꯠ ꯈꯔꯅꯤꯁꯤꯗ ꯋꯦꯁꯦꯛꯁꯀꯤꯗꯃꯛ ꯑꯃꯗꯤ ꯑꯩꯒꯤꯗꯃꯛ ꯌꯥꯏꯐꯒꯗꯕ ꯊꯕꯛ ꯀꯌꯥ ꯑꯃ ꯄꯥꯡꯊꯣꯛꯈ꯭ꯔꯦ꯫ ꯃꯁꯤꯒꯤꯗꯃꯛ ꯅꯪꯕꯨ ꯑꯩꯅ ꯊꯥꯒꯠꯂꯤ꯫ ꯑꯩꯅ ꯍꯤꯡꯂꯤꯈꯩ ꯀꯥꯎꯊꯣꯛꯄꯁꯨ ꯇꯧꯔꯣꯏ" ꯍꯥꯏꯔꯤ꯫ ꯃꯔꯛꯁꯤꯗ ꯐꯥꯗꯔ ꯕꯤꯌꯣꯀꯥꯅ ꯎꯇ꯭ꯔꯤꯠꯅ ꯋꯦꯁꯦꯛꯁꯀꯤꯗꯃꯛ ꯀꯠꯊꯣꯛꯇꯨꯅ ꯂꯥꯛꯂꯤꯕꯁꯤ ꯅꯨꯃꯤꯠ ꯈꯔꯅꯤ ꯈꯛꯇ ꯅꯠꯇꯦ, ꯆꯍꯤ ꯃꯌꯥꯝ ꯑꯃ ꯐꯥꯔꯦ ꯍꯥꯏꯔꯛꯂꯤ꯫ ꯐꯥꯗꯔ ꯕꯤꯌꯣꯀꯥꯅ ꯃꯁꯤ ꯍꯥꯏꯔꯤꯕꯁꯤꯒꯤ ꯃꯔꯝꯅ ꯎꯇ꯭ꯔꯤꯠꯅ ꯆꯍꯤ ꯀꯌꯥ ꯋꯦꯁꯦꯁꯀꯤꯗꯃꯛ ꯊꯕꯛ ꯄꯥꯡꯊꯣꯛꯇꯨꯅ ꯂꯥꯛꯂꯕꯁꯨ ꯀꯤꯡ ꯑꯜꯐ꯭ꯔꯦꯗ ꯑꯃꯗꯤ ꯃꯐꯝꯁꯤꯒꯤ ꯑꯉꯝ ꯑꯊꯧꯁꯤꯡꯁꯤꯅ ꯃꯅꯥ ꯏꯊꯥ ꯊꯥꯕꯤꯗꯕ, ꯃꯁꯤꯒꯤꯗꯃꯛ ꯅꯨꯡꯉꯥꯏꯇꯕꯗꯒꯤ ꯃꯌꯥꯝꯁꯤꯗ ꯈꯪꯍꯧꯔꯁꯅꯨ ꯍꯥꯏꯗꯨꯅ ꯆꯍꯤ ꯃꯌꯥꯝ ꯑꯃ ꯎꯇ꯭ꯔꯤꯠꯅ ꯀꯠꯊꯣꯛꯇꯨꯅ ꯂꯥꯛꯑꯦ ꯍꯥꯏꯕꯁꯤ ꯈꯪꯍꯜꯂꯤꯕꯅꯤ꯫ ꯀꯤꯡ ꯑꯜꯐ꯭ꯔꯦꯗꯁꯨ ꯐꯥꯗꯔ ꯕꯤꯌꯣꯀꯥꯗ ꯍꯥꯏꯔꯞ ꯌꯦꯡꯂꯛꯑꯝꯃꯒ ꯎꯇ꯭ꯔꯤꯠꯇ ꯃꯈꯥ ꯇꯥꯔꯛꯂꯤ, "ꯎꯇ꯭ꯔꯤꯠ, ꯅꯪꯅ ꯂꯝꯗꯝꯁꯤꯒꯤ ꯈꯟꯕꯗ ꯅꯪꯒꯤ ꯅꯛꯅꯕ ꯃꯤꯑꯣꯏ ꯀꯌꯥ ꯑꯃ ꯀꯥꯏꯅꯈ꯭ꯔꯦ ꯍꯥꯏꯕ ꯑꯩ ꯈꯪꯏ꯫ ꯅꯪꯉꯣꯟꯗ ꯐꯪꯂꯤꯕ ꯆꯩꯅꯥ ꯑꯗꯨ ꯑꯩꯉꯣꯟꯗꯁꯨ ꯐꯥꯎꯗꯕ ꯅꯠꯇꯦ꯫ ꯒꯤꯖꯦꯂꯥꯁꯨ ꯑꯐꯕ ꯅꯨꯄꯤꯅꯤ" ꯍꯥꯏꯅ ꯀꯤꯡ ꯑꯜꯐ꯭ꯔꯦꯗꯅ ꯊꯥꯒꯠꯄꯤꯔꯤ꯫ ꯍꯧꯖꯤꯛ ꯀꯤꯡ ꯑꯜꯐ꯭ꯔꯦꯗꯅ ꯎꯇ꯭ꯔꯤꯠꯇ ꯉꯥꯡꯕꯒꯤ ꯃꯍꯨꯠ ꯒꯤꯖꯦꯂꯥꯕꯨ ꯊꯥꯒꯠꯇꯨꯅ ꯂꯩꯕꯁꯤꯗ ꯔꯥꯅꯤ ꯑꯦꯜꯁꯋꯦꯠꯇꯤ ꯇꯥꯅꯤꯡꯗꯕꯗ ꯂꯣꯏꯔꯦ꯫ ꯃꯍꯥꯛꯅ ꯋꯥꯐꯝꯁꯤꯡꯁꯤ ꯃꯔꯛ ꯊꯠꯇꯨꯅ ꯎꯇ꯭ꯔꯤꯠꯇ ꯉꯔꯥꯡ ꯒꯤꯖꯦꯂꯥꯒꯤ ꯑꯁꯤꯕ ꯍꯛꯆꯥꯡꯕꯨ ꯃꯣꯡꯐꯝꯗꯒꯤ ꯂꯧꯊꯣꯛꯇꯨꯅ ꯃꯩ ꯊꯥꯈ꯭ꯔꯤꯕꯒꯤ ꯃꯇꯥꯡꯗ ꯍꯪꯀꯠꯄ ꯍꯧꯔꯛꯂꯤ꯫ ꯇꯁꯦꯡꯕꯗꯤ ꯍꯧꯖꯤꯛ ꯔꯥꯅꯤ ꯑꯦꯜꯁꯋꯦꯠꯇꯤ ꯎꯇ꯭ꯔꯤꯠꯄꯨ ꯑꯃꯨꯛ ꯅꯨꯡꯁꯤꯗꯕ ꯍꯧꯔꯦ꯫ ꯃꯍꯥꯛ ꯔꯥꯅꯤ ꯑꯣꯏꯖꯔꯕꯁꯨ ꯃꯤ ꯃꯁꯛ ꯈꯪꯗꯕ, ꯇꯧꯕꯤꯃꯜ ꯈꯪꯗꯕ, ꯄꯨꯛꯆꯦꯜ ꯈꯔ ꯄꯤꯛꯄ ꯅꯨꯄꯤꯅꯤ꯫ ꯃꯥꯒꯤ ꯋꯦꯁꯦꯛꯁꯤ ꯃꯇꯨꯡꯗꯗꯤ ꯑꯃꯨꯛ ꯍꯟꯅ ꯈꯨꯗꯣꯡꯊꯤꯕ ꯂꯥꯛꯑꯔꯣꯏ ꯍꯥꯏꯕꯒꯤ ꯃꯇꯥꯒꯨꯝ ꯂꯥꯟ ꯑꯁꯤ ꯍꯟꯗꯛꯀꯤꯗꯨꯅ ꯂꯣꯏꯔꯕꯒꯨꯝ ꯎꯇ꯭ꯔꯤꯠꯄꯨ ꯑꯃꯨꯛ ꯇꯥꯊꯤꯕ ꯍꯧꯔꯛꯂꯦ꯫ ꯃꯥꯅ ꯎꯄꯥꯏ ꯂꯩꯇ꯭ꯔꯀꯥꯟꯗ ꯎꯇ꯭ꯔꯤꯠꯇ ꯃꯇꯦꯡ ꯄꯥꯡꯕꯤꯅꯕ ꯅꯤꯡꯁꯤꯡꯈꯤꯕꯅꯤ꯫ ꯉꯁꯤꯗꯤ ꯑꯃꯨꯛ ꯃꯐꯝꯁꯤ ꯁꯥꯐꯔꯕꯅꯤꯅ ꯄꯣꯛꯄꯗꯒꯤ ꯌꯥꯎꯖꯔꯛꯂꯕ ꯄꯨꯛꯆꯦꯜ ꯄꯤꯛꯄꯤꯁꯤ ꯑꯃꯨꯛ ꯍꯧꯔꯛꯂꯤ꯫ ꯐꯥꯗꯔ ꯕꯤꯌꯣꯀꯥꯅꯁꯨ ꯋꯥꯐꯝꯁꯤ ꯍꯧꯗꯣꯔꯛꯂꯕꯅꯤꯅ ꯎꯇ꯭ꯔꯤꯠꯇꯁꯨ ꯋꯥꯔꯤꯁꯤ ꯚꯥꯞ ꯇꯥꯅꯕ ꯍꯥꯏꯗꯨꯅ ꯉꯔꯥꯡ ꯅꯪꯅ ꯒꯤꯖꯦꯂꯥꯒꯤ ꯑꯁꯤꯕ ꯍꯛꯆꯥꯡꯕꯨ ꯃꯣꯡꯐꯝꯗꯒꯤ ꯂꯧꯊꯣꯛꯇꯨꯅ ꯃꯩ ꯊꯥꯈꯤꯕꯒꯤ ꯃꯇꯥꯡꯗꯨꯅꯤ ꯍꯥꯏꯔꯛꯂꯤ꯫ ꯔꯥꯅꯤ ꯑꯦꯜꯁꯋꯦꯠꯅ ꯑꯃꯨꯛ ꯎꯇ꯭ꯔꯤꯠꯇ ꯃꯈꯥ ꯇꯥꯔꯛꯂꯤ, "ꯖꯒꯥ ꯑꯗꯨ ꯋꯦꯁꯦꯛꯁ ꯂꯝꯗꯝꯁꯤꯒꯤ ꯌꯥꯝ ꯁꯦꯡꯅ ꯊꯝꯕ ꯂꯝꯅꯤ꯫ ꯃꯐꯝꯗꯨꯒꯤ ꯂꯩꯕꯥꯛꯄꯨ ꯈꯣꯠꯇꯣꯛꯄꯒꯤ ꯅꯉꯣꯟꯗ ꯍꯛ ꯑꯃꯠꯇꯁꯨ ꯂꯩꯕ ꯅꯠꯇꯦ, ꯌꯥꯊꯪ ꯑꯃꯠꯇ ꯐꯪꯕꯁꯨ ꯅꯠꯇꯦ꯫ ꯅꯪꯅ ꯀꯨꯁꯤꯔꯥꯁꯤ ꯇꯧꯗꯨꯅ ꯃꯐꯝꯁꯤꯒꯤ ꯆꯠꯅꯔꯝꯕ ꯔꯨꯜꯕꯨ ꯊꯨꯒꯥꯏꯔꯦ" ꯍꯥꯏꯔꯤ꯫ ꯎꯇ꯭ꯔꯤꯠ ꯑꯃꯨꯛ ꯍꯥꯏꯔꯛꯂꯤ, "ꯑꯩꯗꯤ ꯁꯨꯞꯅꯈꯛꯀꯤ ꯑꯩꯒꯤ ꯅꯨꯄꯤ ꯒꯤꯖꯦꯂꯥꯒꯤ ꯃꯣꯡꯐꯝꯗꯨ ꯈꯛꯇ ꯈꯣꯠꯈꯤꯕꯅꯤ, ꯑꯇꯩ ꯑꯇꯣꯞꯄ ꯀꯅꯥꯝꯇꯒꯤ ꯈꯣꯠꯈꯤꯕ ꯂꯩꯇꯦꯅ꯫ ꯃꯁꯤꯕꯨ ꯑꯩꯅ ꯈꯪꯗꯕꯗꯒꯤ ꯈꯣꯠꯈꯤꯕ ꯑꯣꯏꯔꯕꯁꯨ ꯃꯌꯥꯝꯅ ꯉꯥꯛꯄꯤꯌꯨ" ꯍꯥꯏꯔꯤ꯫ ꯔꯥꯅꯤ ꯑꯦꯜꯁꯋꯦꯠꯇꯤ ꯁꯥꯎꯅ ꯑꯗꯨꯃꯛ, "ꯅꯪꯅ ꯉꯥꯛꯄꯤꯌꯨ ꯍꯥꯏꯔꯒ ꯌꯥꯒꯗꯕ ꯅꯠꯇꯦ, ꯅꯪꯅ ꯇꯧꯔꯨꯔꯤꯕ ꯊꯕꯛꯇꯨ ꯃꯐꯝꯁꯤꯒꯤꯗꯤ ꯌꯥꯝ ꯑꯀꯥꯏꯕ ꯊꯕꯛꯅꯤ, ꯅꯪ ꯌꯥꯝ ꯆꯥꯎꯅ ꯂꯥꯜꯂꯕꯅꯤ" ꯍꯥꯏꯔꯤ꯫ ꯎꯇ꯭ꯔꯤꯠꯅ ꯑꯃꯨꯛ ꯃꯈꯥ ꯇꯥꯅ ꯍꯥꯏꯖꯔꯤ, "ꯑꯩꯅ ꯃꯣꯡꯐꯝꯗꯨꯕꯨ ꯈꯣꯠꯇꯣꯛꯂꯕꯁꯨ ꯂꯩꯕꯥꯛꯁꯤꯡꯗꯨ ꯑꯃꯨꯛ ꯈꯣꯠꯆꯟꯗꯨꯅ ꯊꯝꯖꯔꯝꯕꯅꯤ" ꯍꯥꯏꯔꯤ꯫ ꯑꯗꯨꯕꯨ ꯔꯥꯅꯤ ꯑꯦꯜꯁꯋꯦꯠꯇꯤ ꯁꯥꯎꯅ ꯑꯗꯨꯃꯛ, "ꯂꯩꯕꯥꯛ ꯈꯣꯠꯆꯟꯕ ꯈꯣꯠꯆꯟꯗꯕꯒꯤ ꯋꯥ ꯅꯠꯇꯦ, ꯅꯪꯅ ꯇꯧꯔꯨꯔꯤꯕ ꯊꯕꯛꯇꯨ ꯑꯩꯈꯣꯏꯒꯤ ꯏꯁꯣꯔꯅ ꯁꯥꯎꯒꯗꯕ ꯊꯕꯛꯅꯤ꯫ ꯁꯦꯡꯂꯕ ꯃꯐꯝꯗꯨꯕꯨ ꯅꯪꯅ ꯄꯣꯠꯂꯣꯏ ꯁꯟꯗꯨꯅ ꯃꯥꯡꯊꯣꯛꯂꯕꯅꯤ ꯍꯥꯏꯕꯁꯤ ꯅꯪ ꯅꯁꯥꯅ ꯈꯪꯖꯗꯕ꯭ꯔꯥ?" ꯍꯥꯏꯗꯨꯅ ꯉꯥꯡꯉꯛꯂꯤ꯫ ꯃꯁꯤꯗ ꯀꯤꯡ ꯑꯦꯜꯐ꯭ꯔꯦꯗꯇꯤ ꯎꯇ꯭ꯔꯤꯠꯇ ꯁꯥꯎꯕ ꯂꯩꯇ꯭ꯔꯤ꯫ ꯀꯤꯡ ꯑꯦꯜꯐ꯭ꯔꯦꯗꯅ ꯃꯈꯥ ꯇꯥꯅ ꯍꯥꯏꯔꯛꯂꯤ, "ꯎꯇ꯭ꯔꯤꯠ, ꯑꯩꯁꯨ ꯍꯧꯖꯤꯛ ꯀꯔꯤ ꯐꯤꯔꯦꯞ ꯂꯦꯞꯀꯗꯕꯅꯣ ꯍꯥꯏꯕ ꯈꯪꯗ꯭ꯔꯦ, ꯀꯩꯗꯧꯒꯗꯕꯅꯣ ꯈꯪꯗ꯭ꯔꯦ꯫ ꯅꯪꯅ ꯇꯧꯔꯨꯔꯤꯕ ꯇꯧꯍꯩꯗꯕ ꯊꯕꯛꯁꯤꯒꯤꯗꯃꯛ ꯅꯪꯅ ꯂꯥꯟꯖꯔꯦ, ꯉꯥꯛꯄꯤꯌꯨ ꯍꯥꯏꯔꯤꯕꯁꯤꯅ ꯌꯥꯔꯗꯕ꯭ꯔꯥ?" ꯍꯥꯏꯗꯨꯅ ꯃꯐꯝꯁꯤꯒꯤ ꯑꯉꯝ ꯑꯊꯧ ꯐꯥꯗꯔ ꯕꯤꯌꯣꯀꯥ ꯍꯣꯏꯗꯁꯨ ꯍꯪꯂꯤ꯫ ꯐꯥꯗꯔ ꯕꯤꯌꯣꯀꯥꯅꯁꯨ ꯎꯇ꯭ꯔꯤꯠꯀꯤ ꯁꯄꯣꯔꯠ ꯇꯧꯗꯨꯅ ꯎꯇ꯭ꯔꯤꯠꯅ ꯍꯧꯖꯤꯛ ꯊꯃꯣꯏ ꯁꯦꯡꯅ ꯉꯥꯛꯄꯤꯌꯨ ꯍꯥꯏꯖꯔꯕꯅꯤꯅ ꯃꯔꯥꯜ ꯑꯁꯤ ꯉꯥꯛꯄꯤꯕꯗ ꯀꯔꯤꯁꯨ ꯀꯥꯏꯕ ꯂꯩꯇꯦ꯫ ꯃꯁꯤ ꯏꯁꯣꯔꯅꯁꯨ ꯌꯥꯕ ꯊꯕꯛꯅꯤ꯫ ꯑꯩꯈꯣꯏꯒꯤ ꯏꯁꯣꯔꯗꯤ ꯉꯥꯛꯄꯤ ꯍꯩꯕ, ꯊꯧꯖꯥꯟ ꯍꯩꯕꯅꯤ ꯍꯥꯏꯔꯤ꯫ ꯀꯤꯡ ꯑꯦꯜꯐ꯭ꯔꯦꯗꯀꯤ ꯃꯆꯥꯅꯨꯄꯥ ꯑꯦꯁꯕꯠꯅꯁꯨ ꯎꯇ꯭ꯔꯤꯠꯇ ꯁꯄꯣꯔꯠ ꯇꯧꯔꯛꯇꯨꯅ ꯍꯧꯖꯤꯛꯇꯤ ꯎꯇ꯭ꯔꯤꯠꯅꯁꯨ ꯃꯥꯅ ꯇꯧꯔꯤꯕ ꯊꯕꯛꯇꯨ ꯑꯔꯥꯟꯕ ꯊꯕꯛꯅꯤ ꯍꯥꯏꯕꯁꯤ ꯈꯪꯖꯔꯦꯅ ꯃꯥ ꯍꯥꯟꯅ ꯈꯪꯉꯨꯗꯕꯗꯒꯤ ꯇꯧꯈꯤꯕꯅꯤ ꯍꯥꯏꯕꯁꯤꯁꯨ ꯍꯥꯏꯔꯁꯤꯗꯤ ꯍꯥꯏꯔꯤ꯫ ꯑꯗꯨꯕꯨ ꯔꯥꯅꯤ ꯑꯦꯜꯁꯣꯏꯅꯗꯤ ꯎꯇ꯭ꯔꯤꯠꯅ ꯇꯧꯔꯤꯕ ꯊꯕꯛꯇꯨ ꯌꯥꯝ ꯆꯥꯎꯅ ꯑꯔꯥꯟꯕ ꯊꯕꯛꯅꯤ, ꯃꯥꯅ ꯉꯥꯛꯄꯤꯌꯨ ꯍꯥꯏꯔꯒ ꯍꯦꯛꯇ ꯌꯥꯒꯗꯕ ꯅꯠꯇꯦ ꯍꯥꯏꯗꯨꯅ ꯌꯦꯠꯇꯨꯅ ꯂꯩꯔꯦ꯫ ꯎꯇ꯭ꯔꯤꯠꯅꯁꯨ ꯔꯥꯅꯤ ꯑꯦꯜꯁꯣꯏꯠꯇ ꯑꯩꯅ ꯊꯕꯛ ꯑꯗꯨ ꯄꯥꯡꯊꯣꯛꯂꯨꯔꯤꯕꯗꯨꯗꯤ ꯀꯅꯥꯒꯨꯝꯕꯤ ꯑꯝꯇꯗ ꯑꯃꯗꯤ ꯙꯔꯃ ꯑꯝꯇꯗ ꯏꯀꯥꯏꯕ ꯄꯤꯒꯦ ꯍꯥꯏꯅ ꯇꯧꯈꯤꯕ ꯅꯠꯇꯦ꯫ ꯅꯨꯡꯉꯥꯏꯃꯟꯗꯕꯗꯒꯤ ꯒꯤꯖꯤꯂꯥꯕꯨ ꯗꯦꯟꯁꯀꯤ ꯆꯠꯅꯕꯤꯒꯤ ꯃꯇꯨꯡ ꯏꯟꯅ ꯃꯊꯧ ꯃꯉꯝ ꯄꯥꯡꯊꯣꯛꯄꯤꯈꯤꯕꯅꯤ ꯍꯥꯏꯔꯤ꯫ ꯍꯧꯖꯤꯛ ꯎꯇ꯭ꯔꯤꯠꯁꯤ ꯀꯤꯡ ꯑꯦꯜꯐ꯭ꯔꯦꯗꯅ ꯃꯌꯥꯝꯁꯤꯒꯤ ꯔꯥꯏ ꯑꯃꯗꯤ ꯎꯇ꯭ꯔꯤꯠꯀꯤ ꯔꯥꯏꯁꯤ ꯇꯥꯔꯕ ꯃꯇꯨꯡ ꯃꯔꯥꯜꯁꯤ ꯉꯥꯛꯄꯤꯈꯤꯗꯧꯔꯦ꯫ ꯃꯁꯤꯕꯨ ꯑꯦꯊꯦꯜꯋꯣꯜꯐꯅꯗꯤ ꯄꯥꯝꯗꯕꯗꯒꯤ ꯉꯁꯥꯏ ꯃꯥꯅ ꯏꯟꯁꯤꯟꯈꯤꯕ ꯒꯣꯗꯋꯤꯟ ꯍꯥꯏꯔꯤꯕ ꯃꯣꯡ ꯅꯤꯄꯥ ꯑꯁꯤꯗ ꯏꯪꯒꯤꯠ ꯑꯃ ꯇꯧꯈ꯭ꯔꯦ꯫ ꯒꯣꯗꯋꯤꯟꯁꯨ ꯀꯤꯡ ꯑꯦꯜꯐ꯭ꯔꯦꯗꯀꯤ ꯑꯌꯥꯕ ꯂꯧꯗꯨꯅ ꯁꯚꯥ ꯑꯁꯤꯗ ꯋꯥ ꯈꯔ ꯉꯥꯡꯉꯛꯂꯤ꯫ ꯃꯍꯥꯛꯅ ꯍꯥꯏꯔꯤ, ꯒꯤꯖꯤꯂꯥ ꯍꯥꯏꯔꯤꯕ ꯅꯨꯄꯤꯗꯨ ꯖꯪꯒ꯭ꯂꯤꯅꯤ, ꯚꯥꯏꯀꯤꯡꯁꯅꯤ, ꯑꯗꯨꯅ ꯁꯦꯡꯂꯕ ꯃꯐꯝꯁꯤꯒꯤ ꯀꯕꯔꯁꯇꯥꯟꯒꯤ ꯖꯒꯥꯗꯨꯗ ꯃꯥꯒꯤ ꯖꯒꯥ ꯂꯩꯐꯝ ꯊꯣꯛꯇꯦ꯫ ꯃꯗꯨꯒꯤꯗꯃꯛ ꯎꯇ꯭ꯔꯤꯠꯅ ꯃꯍꯥꯛꯄꯨ ꯃꯩ ꯊꯥꯗꯣꯛꯈꯤꯕꯅꯤ꯫ ꯎꯇ꯭ꯔꯤꯠꯅ ꯇꯧꯔꯤꯕ ꯊꯕꯛꯇꯨ ꯑꯐꯕ ꯊꯕꯛꯅꯤ꯫ ꯚꯥꯏꯀꯤꯡꯁ ꯅꯤꯉꯣꯜ ꯑꯗꯨꯅ ꯁꯦꯡꯂꯕ ꯃꯐꯝꯁꯤꯗ ꯐꯨꯝꯖꯤꯟꯗꯨꯅ ꯂꯩꯔꯕꯗꯤ ꯃꯐꯝꯁꯤ ꯍꯨ ꯆꯦꯟꯒꯅꯤ꯫ ꯃꯩ ꯊꯥꯗꯣꯛꯈꯤꯕꯗꯨꯅ ꯍꯦꯟꯅ ꯑꯩꯈꯣꯏꯗ ꯁꯦꯡꯂꯕꯅꯤ ꯍꯥꯏꯔꯛꯂꯤ꯫ ꯃꯁꯤꯗ ꯎꯇ꯭ꯔꯤꯠꯅꯗꯤ ꯒꯣꯗꯋꯤꯟ ꯍꯥꯏꯔꯤꯕ ꯅꯤꯄꯥ ꯑꯁꯤꯗ ꯁꯥꯎꯅꯤꯡꯕ ꯐꯥꯎꯔꯦ, ꯃꯔꯝꯗꯤ ꯃꯥꯅ ꯍꯥꯏꯔꯤꯕ ꯋꯥꯐꯝꯁꯤ ꯃꯥꯒꯤ ꯁꯄꯣꯔꯠꯇ ꯉꯥꯡꯂꯛꯄ ꯑꯣꯏꯔꯕꯁꯨ ꯂꯩꯈꯤꯗ꯭ꯔꯕ ꯒꯤꯖꯤꯂꯥꯕꯨꯗꯤ ꯂꯝꯂꯛꯇ ꯂꯩꯕ ꯁꯥ ꯑꯃꯒꯨꯝ ꯍꯨꯟꯗꯨꯅ ꯉꯥꯡꯂꯛꯂꯤ꯫ ꯑꯗꯨꯕꯨ ꯒꯣꯗꯋꯤꯟ ꯍꯥꯏꯔꯤꯕ ꯅꯤꯄꯥ ꯑꯁꯤꯗꯤ ꯍꯧꯖꯤꯛ ꯒꯤꯖꯤꯂꯥꯕꯨ ꯍꯨꯟ ꯍꯨꯟꯗꯨꯅ ꯃꯌꯥꯝꯁꯤꯒꯤ ꯃꯃꯥꯡꯗ ꯑꯊꯤꯕ ꯋꯥꯍꯩ ꯀꯌꯥ ꯆꯩꯗꯨꯅ ꯐꯣꯡꯗꯣꯛꯇꯨꯅ ꯑꯗꯨꯃꯛ ꯂꯩꯔꯦ꯫ ꯎꯇ꯭ꯔꯤꯠꯅꯁꯨ ꯅꯤꯄꯥꯁꯤꯅ ꯉꯥꯡꯂꯤꯕꯁꯤ ꯀꯤꯡ ꯑꯦꯜꯐ꯭ꯔꯦꯗ ꯍꯣꯏꯗ ꯈꯥꯝꯕꯤꯅꯕ ꯍꯥꯏꯔꯤ, ꯃꯔꯝꯗꯤ ꯃꯥ ꯍꯧꯖꯤꯛ ꯇꯞ ꯇꯞꯅ ꯏ ꯀꯥꯕ ꯍꯧꯔꯛꯂꯕꯅꯤ꯫ ꯀꯤꯡ ꯑꯦꯜꯐ꯭ꯔꯦꯗ ꯑꯃꯗꯤ ꯃꯐꯝꯁꯤꯗ ꯂꯩꯔꯤꯕ ꯑꯉꯝ ꯑꯊꯧꯁꯤꯡꯁꯤꯅꯁꯨ ꯒꯣꯗꯋꯤꯟꯅ ꯉꯥꯡꯂꯤꯕꯁꯤ ꯂꯦꯞꯄꯣ ꯍꯥꯏꯗꯨꯅ ꯈꯥꯝꯂꯤ꯫ ꯑꯗꯨꯕꯨ ꯒꯣꯗꯋꯤꯟꯗꯤ ꯍꯧꯖꯤꯛ ꯑꯦꯊꯦꯜꯋꯣꯜꯐꯅ ꯃꯤꯅꯥꯏ ꯅꯨꯄꯤ ꯑꯃ ꯑꯣꯐꯔ ꯄꯤꯗꯨꯅ ꯍꯤꯒꯥꯏ ꯋꯥ ꯀꯥꯝꯁꯤꯟꯈꯤꯕꯗꯒꯤ ꯉꯥꯡꯕꯁꯤ ꯁꯨꯡꯂꯦꯞ ꯂꯦꯞꯇ꯭ꯔꯦ꯫ ꯃꯍꯥꯛꯅ ꯒꯤꯖꯤꯂꯥꯕꯨ ꯑꯣꯛꯇꯕꯤꯅꯤ, ꯉꯁꯤ ꯂꯩꯍꯧꯔꯤꯕ ꯃꯆꯥꯁꯤꯡꯁꯤꯁꯨ ꯃꯄꯥ ꯃꯁꯛ ꯈꯪꯗꯕ ꯃꯆꯥꯁꯤꯡꯅꯤ ꯍꯥꯏꯗꯨꯅ ꯉꯥꯡꯗꯨꯅ ꯂꯩꯔꯦ꯫ ꯃꯁꯤꯗꯒꯤ ꯎꯇ꯭ꯔꯤꯠꯁꯨ ꯃꯥꯒꯤ ꯑꯁꯥꯎꯕꯁꯤ ꯐꯥꯊꯕ ꯉꯝꯗꯕꯗꯒꯤ ꯒꯣꯗꯋꯤꯟꯁꯤ ꯁꯚꯥ ꯃꯌꯥꯏꯁꯤꯗ ꯈꯨꯅꯝꯅ ꯍꯥꯏꯖꯤꯟꯗꯨꯅ ꯊꯥꯖꯤꯟꯈ꯭ꯔꯦ꯫ ꯃꯁꯤꯗ ꯀꯤꯡ ꯑꯦꯜꯐ꯭ꯔꯦꯗ ꯑꯃꯗꯤ ꯃꯌꯥꯝꯁꯤ ꯐꯨꯛ ꯐꯨꯛ ꯍꯧꯒꯠꯅꯔꯤ꯫ ꯆꯦꯄꯥ ꯍꯣꯏꯅꯁꯨ ꯂꯩꯃꯥꯏꯗ ꯇꯥꯗꯨꯅ ꯂꯩꯔꯤꯕ ꯒꯣꯗꯋꯤꯟꯁꯤ ꯃꯤꯍꯨꯟ ꯌꯦꯡꯕꯗ ꯁꯤꯗꯨꯅ ꯂꯩꯔꯝꯂꯤ꯫ ꯃꯁꯤꯗ ꯎꯇ꯭ꯔꯤꯠꯁꯨ ꯉꯛꯇꯨꯅ ꯀꯤꯡ ꯑꯦꯜꯐ꯭ꯔꯦꯗ ꯑꯃꯗꯤ ꯃꯌꯥꯝꯁꯤꯗ ꯍꯥꯏꯔꯤ, "ꯑꯩꯅ ꯊꯥꯈꯤꯕꯗꯤ ꯈꯨꯕꯥꯛ ꯑꯃꯨꯛꯈꯛꯇꯅꯤ, ꯈꯨꯄꯥꯛ ꯊꯥꯕꯗ ꯀꯅꯥꯝꯇ ꯁꯤꯐꯝ ꯊꯣꯛꯇꯦ, ꯃꯌꯥꯝꯁꯨ ꯎꯍꯧꯔꯤꯕ ꯅꯠꯇ꯭ꯔꯥ?" ꯍꯥꯏꯗꯨꯅ ꯍꯪꯂꯤ꯫ ꯑꯗꯨꯕꯨ ꯒꯣꯗꯋꯤꯟ ꯍꯥꯏꯔꯤꯕ ꯍꯧꯖꯤꯛ ꯆꯒꯠ ꯆꯒꯠ ꯉꯥꯡꯉꯝꯕ ꯅꯤꯄꯥ ꯑꯗꯨ ꯁꯤꯔꯦ ꯍꯥꯏꯕꯁꯤ ꯀꯟꯐꯥꯔꯝ ꯑꯣꯏꯕꯗꯒꯤ ꯎꯇ꯭ꯔꯤꯠꯁꯤ ꯐꯥꯖꯅꯕꯒꯤꯗꯃꯛ ꯀꯤꯡ ꯑꯦꯜꯐ꯭ꯔꯦꯗ ꯑꯃꯗꯤ ꯔꯥꯅꯤ ꯑꯦꯜꯁꯋꯦꯠꯅ ꯃꯅꯥꯏꯁꯤꯡꯗ ꯌꯥꯊꯪ ꯄꯤꯈ꯭ꯔꯦ꯫ ꯎꯇ꯭ꯔꯤꯠꯁꯨ ꯃꯥꯅ ꯊꯥꯈꯤꯕꯗꯤ ꯈꯨꯕꯥꯛ ꯑꯃꯨꯛꯈꯛꯇꯅꯤ, ꯃꯌꯥꯝ ꯎꯍꯧꯔꯤꯕ ꯅꯠꯇ꯭ꯔꯥ ꯍꯥꯏꯗꯨꯅ ꯂꯥꯎꯔꯝꯕꯗꯒꯤ ꯂꯥꯟꯃꯤꯁꯤꯡꯁꯤꯅ ꯃꯥꯕꯨ ꯐꯥꯅꯕ ꯆꯪꯁꯤꯜꯂꯛꯄꯁꯤꯗ ꯎꯄꯥꯏ ꯂꯩꯇꯅ ꯃꯍꯥꯛꯁꯨ ꯂꯥꯟꯃꯤꯁꯤꯡꯁꯤ ꯌꯥꯝ ꯍꯩꯁꯤꯡꯅ ꯐꯨꯗꯠꯂꯝꯃꯒ ꯃꯐꯝꯁꯤꯗꯒꯤ ꯆꯦꯟꯈ꯭ꯔꯦ꯫ ꯀꯤꯡ ꯑꯦꯜꯐ꯭ꯔꯦꯗꯅꯁꯨ ꯁ꯭ꯇꯦꯄꯥ ꯑꯃꯗꯤ ꯃꯅꯥꯏꯁꯤꯡꯗ ꯎꯇ꯭ꯔꯤꯠꯄꯨ ꯐꯥꯗꯨꯅ ꯃꯥꯒꯤ ꯃꯅꯥꯛꯇ ꯄꯨꯔꯛꯅꯕ ꯌꯥꯊꯪ ꯄꯤꯈ꯭ꯔꯦ꯫ ꯃꯁꯤꯗꯒꯤ ꯁꯤꯟꯁꯤ ꯍꯣꯡꯈꯤꯗꯨꯅ ꯁ꯭ꯇꯦꯄꯥ ꯑꯃꯗꯤ ꯋꯦꯁꯦꯛꯁꯀꯤ ꯂꯥꯟꯃꯤꯁꯤꯡꯁꯤ ꯎꯇ꯭ꯔꯤꯠꯀꯤ ꯃꯌꯨꯝꯒꯤ ꯃꯄꯥꯟꯁꯤꯗ ꯂꯦꯞꯇꯨꯅ ꯀꯣꯏꯂꯥꯎ ꯂꯥꯎꯔꯤ꯫ ꯁ꯭ꯇꯦꯄꯥꯅ ꯎꯇ꯭ꯔꯤꯠꯄꯨ "ꯃꯄꯥꯟꯗ ꯌꯥꯝ ꯊꯨꯅ ꯊꯣꯛꯂꯛꯎ, ꯋꯥꯔꯤ ꯁꯥꯁꯤ, ꯅꯠꯇ꯭ꯔꯕꯗꯤ ꯌꯨꯝꯁꯤ ꯃꯩ ꯊꯥꯗꯣꯔꯛꯑꯒꯅꯤ" ꯍꯥꯏꯗꯨꯅ ꯂꯥꯎꯔꯤ꯫ ꯑꯗꯨꯕꯨ ꯃꯈꯣꯏ ꯌꯨꯝꯁꯤꯗ ꯁ꯭ꯇꯦꯄꯥ ꯍꯣꯏꯁꯤ ꯆꯪꯁꯤꯟꯕ ꯉꯝꯗ꯭ꯔꯤ꯫ ꯃꯔꯝꯗꯤ ꯎꯇ꯭ꯔꯤꯠꯀꯤ ꯀꯥꯡꯕꯨꯁꯨ, ꯍꯥꯏꯕꯗꯤ ꯐꯦꯅꯟ ꯑꯃꯗꯤ ꯁꯤꯇ꯭ꯔꯤꯛꯀꯤ ꯇꯤꯝꯅꯁꯨ ꯌꯨꯝꯁꯤꯕꯨ ꯉꯥꯛꯇꯨꯅ ꯂꯩꯔꯤꯕꯅꯤ꯫ ꯑꯗꯨꯅꯅꯤ ꯅꯤꯡꯊꯧꯒꯤ ꯌꯥꯊꯪ ꯑꯣꯏꯖꯔꯕꯁꯨ ꯁ꯭ꯇꯦꯄꯥꯅ ꯌꯨꯝꯁꯤꯗ ꯆꯪꯁꯤꯟꯕ ꯉꯝꯗ꯭ꯔꯤꯕꯁꯤ꯫ ꯐꯦꯅꯟꯅꯁꯨ ꯁ꯭ꯇꯦꯄꯥꯗ ꯃꯤ ꯎꯁꯤꯠꯇꯅ ꯑꯗꯨꯃꯛ, "ꯁ꯭ꯇꯦꯄꯥ, ꯅꯪꯒꯤ ꯚꯣꯂꯨꯝꯗꯨ ꯈꯔ ꯂꯩꯗꯧ꯫ ꯑꯩꯅꯁꯨ ꯍꯥꯏꯈ꯭ꯔꯦꯗꯅ, ꯑꯩꯈꯣꯏꯒꯤ ꯂꯣꯔꯗ ꯎꯇ꯭ꯔꯤꯠ ꯏꯃꯨꯡꯗ ꯌꯥꯝ ꯇꯥꯅ ꯄꯣꯊꯥꯔꯤ꯫ ꯃꯥ ꯄꯣꯊꯥꯕꯁꯤꯗ ꯗꯤꯁꯇꯔꯕ ꯇꯧꯒꯅꯨ꯫ ꯅꯪꯅ ꯌꯨꯝꯁꯤꯕꯨ ꯃꯩ ꯊꯥꯒꯦ ꯍꯥꯏꯔꯤꯕ ꯋꯥꯈꯜꯂꯣꯟꯗꯨ ꯃꯇꯨꯡꯗ ꯑꯃꯨꯛ ꯍꯟꯅ ꯈꯟꯒꯅꯨ꯫ ꯅꯠꯇ꯭ꯔꯕꯗꯤ ꯑꯩꯒꯤ ꯈꯨꯠꯇ ꯅꯪ ꯅꯊ꯭ꯋꯥꯏ ꯑꯗꯨ ꯂꯥꯜꯂꯒꯅꯤ" ꯍꯥꯏꯔꯛꯂꯤ꯫ ꯁ꯭ꯇꯦꯄꯥꯅꯁꯨ ꯐꯦꯅꯟꯗ, "ꯑꯩꯅꯁꯨ ꯅꯪꯕꯨ ꯍꯥꯠꯄ ꯉꯝꯃꯦ ꯍꯥꯏꯕꯁꯤ ꯀꯥꯎꯒꯅꯨ" ꯍꯥꯏꯖꯤꯜꯂꯛꯂꯤ꯫ ꯍꯧꯖꯤꯛ ꯇꯤꯝ ꯑꯅꯤꯁꯤ ꯈꯨꯠꯇꯤ ꯊꯥꯅꯗꯕꯤ ꯅꯥꯀꯟ ꯅꯥꯀꯟ ꯂꯦꯞꯅꯗꯨꯅ ꯑꯗꯨꯃꯛ ꯂꯩꯔꯤ꯫ ꯇꯥꯟꯖꯥ ꯑꯁꯤꯗ ꯍꯤꯜ ꯂꯥꯛꯇꯨꯅ ꯐꯦꯅꯟꯒ ꯁ꯭ꯇꯦꯄꯥꯒꯗ, "ꯑꯩꯅ ꯏꯁꯣꯔ ꯄꯟꯗꯨꯅ ꯍꯥꯏꯔꯤꯕꯁꯤꯅꯤ, ꯅꯈꯣꯏꯅꯤ ꯑꯉꯥꯡ ꯃꯆꯥꯒꯤ ꯇꯥꯏꯞꯇ, ꯒ꯭ꯌꯥꯟ ꯌꯥꯎꯗꯕꯒꯤ ꯇꯥꯏꯞꯇ ꯇꯧꯔꯤꯗꯨ ꯀꯔꯤꯒꯤꯅꯣ?" ꯍꯥꯏꯗꯨꯅ ꯉꯥꯡꯉꯝꯂꯒ ꯍꯤꯜꯗꯤ ꯎꯇ꯭ꯔꯤꯠꯀꯤ ꯃꯅꯥꯛꯇ ꯆꯪꯈ꯭ꯔꯦ꯫ ꯁ꯭ꯇꯦꯄꯥꯅꯁꯨ ꯐꯦꯅꯟꯗ ꯍꯤꯜꯕꯨꯅ ꯆꯪꯍꯜꯂꯒ "ꯑꯩꯈꯣꯏꯅ ꯊꯤꯡꯂꯤꯕ ꯀꯔꯤꯒꯤꯅꯣ?" ꯍꯥꯏꯗꯨꯅ ꯍꯪꯂꯤ꯫ ꯐꯦꯅꯟꯅꯁꯨ, "ꯃꯁꯤꯒꯤ ꯃꯔꯝꯂꯣ? ꯑꯩꯈꯣꯏꯅ ꯍꯤꯜꯁꯤ ꯌꯥꯝ ꯀꯤꯖꯕ, ꯑꯗꯨꯒꯤꯅꯤ ꯃꯥꯕꯨꯗꯤ ꯑꯩꯈꯣꯏꯅ ꯊꯤꯡꯕ ꯉꯝꯗ꯭ꯔꯤꯕꯁꯤ, ꯃꯅꯨꯡꯗ ꯊꯥꯖꯤꯟꯈ꯭ꯔꯤꯕꯁꯤ" ꯍꯥꯏꯔꯛꯂꯤ꯫ ꯐꯦꯅꯟꯒꯤ ꯐꯥꯒꯤ ꯄꯨꯕ ꯋꯥꯐꯝꯁꯤꯗ ꯅꯥꯀꯟ ꯑꯅꯤꯃꯛꯀꯤ ꯂꯥꯟꯃꯤ ꯃꯌꯥꯝꯁꯤꯁꯨ ꯅꯣꯛꯅꯕꯁꯨ ꯌꯥꯎꯔꯦ꯫ ꯑꯗꯨꯕꯨ ꯁ꯭ꯇꯦꯄꯥꯗꯤ ꯀꯤꯡ ꯑꯦꯜꯐ꯭ꯔꯦꯗꯅ ꯃꯉꯣꯟꯗ ꯎꯇ꯭ꯔꯤꯠꯁꯤ ꯐꯥꯔꯨꯅꯕꯒꯤꯗꯃꯛ ꯁꯤꯟꯅꯔꯛꯄꯅꯤꯅ ꯌꯥꯝ ꯁꯥꯎꯅ ꯑꯗꯨꯃꯛ ꯎꯇ꯭ꯔꯤꯠꯄꯨ ꯊꯣꯛꯂꯛꯑꯣ ꯍꯥꯏꯗꯨꯅ ꯂꯥꯎꯗꯨꯅ ꯑꯗꯨꯃꯛ ꯂꯩꯔꯤ꯫ ꯃꯅꯨꯡꯗꯅ ꯍꯧꯖꯤꯛ ꯎꯇ꯭ꯔꯤꯠꯇꯤ ꯃꯆꯥꯅꯨꯄꯤꯁꯤ ꯀꯣꯟꯗꯨꯅ ꯇꯨꯃꯤꯟꯅ ꯑꯗꯨꯃꯛ ꯐꯝꯗꯨꯅ ꯂꯩꯔꯤ꯫ ꯍꯤꯜꯁꯨ ꯎꯇ꯭ꯔꯤꯠꯀꯤ ꯃꯅꯥꯛꯁꯤꯗ ꯆꯪꯉꯛꯇꯨꯅ ꯍꯥꯏꯔꯤ, "ꯂꯣꯔꯗ, ꯍꯥꯠꯅ ꯁꯨꯅꯕꯒꯤ ꯊꯕꯛꯁꯤ ꯇꯧꯍꯟꯕꯤꯒꯅꯨ, ꯃꯄꯥꯟꯗ ꯂꯥꯎꯅꯍꯧꯔꯤꯕꯁꯤ ꯑꯝꯇ ꯊꯤꯡꯕꯤꯌꯨ꯫" ꯎꯇ꯭ꯔꯤꯠꯅꯁꯨ ꯃꯐꯝꯁꯤꯗ ꯍꯥꯠꯅ ꯁꯨꯅꯕ ꯑꯃꯠꯇ ꯇꯧꯕ ꯌꯥꯔꯣꯏ ꯍꯥꯏꯔꯤ꯫ ꯍꯤꯜꯅ ꯑꯃꯨꯛ ꯋꯥꯐꯝꯗꯨ ꯃꯄꯥꯟꯗ ꯊꯣꯛꯇꯨꯅ ꯁ꯭ꯇꯦꯄꯥ ꯑꯃꯗꯤ ꯐꯦꯅꯟꯗꯁꯨ ꯍꯥꯏꯕꯤꯌꯨꯅ ꯑꯅꯤꯁꯤ ꯐꯥꯒꯤ ꯐꯥꯒꯤꯗꯒꯤ ꯌꯥꯝ ꯁꯥꯎꯅꯍꯧꯔꯦ꯫ ꯁ꯭ꯇꯦꯄꯥꯁꯨ ꯃꯐꯝꯁꯤꯗ ꯂꯥꯛꯅꯤꯡꯕꯒꯤ ꯂꯥꯛꯄꯗꯤ ꯅꯠꯇꯦ, ꯀꯤꯡ ꯑꯦꯜꯐ꯭ꯔꯦꯗꯀꯤ ꯌꯥꯊꯪꯗꯒꯤ ꯂꯥꯛꯇ ꯌꯥꯗꯕꯒꯤ ꯂꯥꯛꯄꯅꯤ꯫ ꯃꯍꯥꯛꯁꯨ ꯍꯧꯖꯤꯛ ꯃꯄꯥꯟꯗ ꯃꯊꯥ ꯁꯥꯅ ꯂꯩꯍꯧꯔꯤ꯫ ꯃꯥꯒꯤꯁꯨ ꯈꯟꯕꯤꯌꯨ, ꯃꯥꯅ ꯃꯐꯝꯁꯤꯗꯒꯤ ꯑꯗꯣꯝꯕꯨ ꯄꯨꯗꯨꯅ ꯆꯠꯇ꯭ꯔꯕꯗꯤ ꯀꯤꯡ ꯑꯦꯜꯐ꯭ꯔꯦꯗꯅ ꯑꯃꯨꯛ ꯃꯉꯣꯟꯗ ꯁꯥꯎꯒꯗꯧꯔꯤꯕꯅꯤ꯫ ꯄꯨꯝꯅꯃꯛꯀꯤ ꯐꯅꯕ ꯋꯥꯈꯟꯗꯨ ꯏꯪꯅ ꯑꯃꯨꯛꯇ ꯈꯟꯕꯤꯌꯨ" ꯍꯥꯏꯔꯤ꯫ ꯃꯁꯤꯗ ꯎꯇ꯭ꯔꯤꯠꯅꯗꯤ, "ꯑꯩꯅꯗꯤ ꯑꯔꯥꯟꯕ ꯑꯃꯠꯇ ꯇꯧꯈꯤꯕ ꯂꯩꯇꯕꯅꯤ" ꯍꯥꯏꯔꯤ꯫ ꯍꯤꯜꯅ ꯑꯃꯨꯛ, "ꯎꯇ꯭ꯔꯤꯠ, ꯅꯪꯅ ꯊꯑꯣꯏꯅꯀꯩ ꯇꯧꯕ ꯅꯠꯇ꯭ꯔꯕꯁꯨ ꯁꯚꯥ ꯃꯌꯥꯝꯒꯤ ꯃꯃꯥꯡꯗꯨꯗ ꯁꯤꯔꯤꯕꯗꯨ ꯃꯣꯡꯅꯤ, ꯈ꯭ꯔꯤꯁꯇꯤꯌꯥꯟꯒꯤ ꯂꯥꯏ ꯅꯤꯡꯕ ꯃꯤꯅꯤ꯫ ꯑꯗꯨꯁꯨ ꯅꯤꯡꯊꯧꯒꯤ ꯃꯃꯥꯡꯗ ꯅꯪꯅ ꯈ꯭ꯔꯤꯁꯇꯤꯌꯥꯟꯒꯤ ꯂꯥꯏ ꯅꯤꯡꯕꯁꯤꯡ ꯍꯥꯠꯈꯤꯕꯁꯤ ꯀꯌꯥꯗꯤ ꯌꯥꯝꯃꯦ꯫ ꯑꯃꯨꯛꯇꯪ ꯆꯠꯇꯨꯅ ꯁꯦꯡꯗꯣꯛꯅꯔꯨꯆꯣ" ꯍꯥꯏꯔꯤ꯫ ꯇꯥꯟꯖꯥꯁꯤꯗ ꯁ꯭ꯀꯦꯠ ꯍꯥꯏꯔꯤꯕ ꯅꯨꯄꯤꯁꯤꯅ ꯍꯤꯜꯗ ꯑꯃꯨꯛ, "ꯋꯥꯐꯝꯁꯤꯗ ꯅꯪꯅ ꯍꯩꯄꯥ ꯁꯥꯗꯨꯅ ꯅꯊꯧ ꯅꯠꯇꯅ ꯅꯊꯧ ꯁꯥꯔꯤꯕ ꯀꯔꯤꯒꯤꯅꯣ?" ꯍꯥꯏꯗꯨꯅ ꯉꯥꯡꯉꯛꯂꯤ꯫ ꯎꯇ꯭ꯔꯤꯠ ꯑꯃꯨꯛ ꯍꯤꯜꯗ ꯃꯈꯥ ꯇꯥꯔꯛꯂꯤ, "ꯑꯩꯅ ꯕ꯭ꯔꯗꯔ ꯒꯣꯗꯋꯤꯟꯕꯨ ꯍꯥꯠꯀꯦ ꯌꯥꯎꯅ ꯍꯥꯠꯈꯤꯕ ꯅꯠꯇꯦ꯫ ꯃꯥ ꯃꯁꯥ ꯁꯣꯟꯕꯗꯒꯤ, ꯍꯥꯏꯕꯗꯤ ꯁꯣꯏꯕꯗꯒꯤ ꯁꯤꯈꯤꯕꯅꯤ꯫ ꯐꯥꯗꯔ ꯕꯤꯌꯣꯀꯥꯗꯨ ꯃꯐꯝꯁꯤꯗ ꯂꯥꯛꯍꯜꯂꯨ꯫ ꯀꯤꯡ ꯑꯦꯜꯐ꯭ꯔꯦꯗꯅ ꯑꯩꯉꯣꯟꯗꯒꯤ ꯀꯔꯤ ꯄꯥꯝꯃꯤꯕꯅꯣ ꯍꯥꯏꯕꯗꯨ ꯃꯐꯝꯁꯤꯗ ꯂꯥꯛꯇꯨꯅ ꯍꯥꯏꯔꯨ ꯂꯥꯛꯑꯣꯌꯨ" ꯍꯥꯏꯗꯨꯅ ꯌꯥꯊꯪ ꯄꯤꯈ꯭ꯔꯦ꯫ ꯍꯤꯜꯅꯁꯨ, "ꯐꯥꯗꯔ ꯕꯤꯌꯣꯀꯥꯗꯨ ꯁꯣꯏꯗꯅ ꯊꯥꯔꯛꯀꯦ, ꯑꯗꯨꯕꯨ ꯑꯗꯣꯝꯗꯤ ꯃꯐꯝꯁꯤꯗꯒꯤ ꯂꯦꯡꯕꯤꯒꯅꯨ, ꯆꯦꯟꯈꯤꯒꯦ ꯈꯟꯕꯤꯒꯅꯨ, ꯑꯔꯥꯟꯕ ꯇꯥꯍꯧꯒꯅꯤ" ꯍꯥꯏꯗꯨꯅ ꯑꯃꯨꯛ ꯍꯟꯗꯨꯅ ꯆꯠꯈ꯭ꯔꯦ꯫ ꯆꯠ ꯆꯠꯅ ꯍꯤꯜꯅ ꯁ꯭ꯀꯦꯠꯇꯁꯨ, "ꯑꯗꯨꯒ ꯃꯁꯤꯗ ꯐꯝꯗꯨꯅ ꯂꯩꯔꯤꯕ ꯍꯤꯡꯆꯥꯕꯤꯁꯤꯒꯤ ꯑꯩꯅ ꯃꯊꯪ ꯑꯃꯨꯛ ꯂꯥꯛꯄꯗ ꯑꯗꯣꯝꯅ ꯃꯀꯣꯛ ꯀꯛꯊꯠꯇꯨꯅ ꯍꯥꯠꯇꯣꯛꯄꯤꯔꯝꯃꯒꯗꯤ ꯌꯥꯝ ꯅꯨꯡꯉꯥꯏꯖꯒꯅꯤ" ꯍꯥꯏꯔꯝꯂꯒ ꯆꯠꯈ꯭ꯔꯦ꯫ ꯍꯧꯖꯤꯛ ꯍꯤꯜꯅ ꯍꯥꯏꯔꯝꯂꯤꯕꯁꯤ ꯁ꯭ꯀꯦꯠꯄꯨꯅꯤ꯫ ꯁ꯭ꯀꯦꯠꯅꯁꯨ ꯎꯇ꯭ꯔꯤꯠꯅ ꯃꯗꯨ ꯉꯝꯒꯗꯕ ꯂꯩꯇꯦ, ꯃꯉꯣꯟꯗ ꯃꯗꯨꯒꯤ ꯊꯧꯅꯥ ꯌꯥꯎꯕ ꯅꯠꯇꯦ ꯍꯥꯏꯗꯨꯅ ꯂꯥꯎꯔꯒ ꯑꯗꯨꯃꯛ ꯂꯩꯍꯧꯔꯤ꯫ ꯎꯇ꯭ꯔꯤꯠꯁꯨ ꯁ꯭ꯀꯦꯠꯄꯨ ꯍꯥꯠꯅꯤꯡꯂꯕꯁꯨ ꯍꯧꯖꯤꯛꯇꯤ ꯍꯥꯠꯄ ꯌꯥꯗ꯭ꯔꯤ, ꯃꯔꯝꯗꯤ ꯃꯥ ꯍꯥꯠꯂꯨꯔꯕꯁꯨ ꯃꯉꯣꯟꯗ ꯇꯧꯔꯝꯂꯤꯕ ꯁꯥꯞ ꯑꯁꯤꯗꯤ ꯀꯣꯛꯄ ꯅꯥꯏꯔꯣꯏꯗꯧꯔꯤꯕꯅꯤ꯫ ꯃꯁꯤꯒꯤꯗꯃꯛ ꯎꯄꯥꯏ ꯂꯩꯇꯅ ꯃꯍꯥꯛꯅ ꯁ꯭ꯀꯦꯠꯄꯨ ꯃꯅꯥꯛꯇ ꯐꯥꯖꯤꯟꯗꯨꯅ ꯑꯗꯨꯃꯛ ꯊꯝꯂꯤꯕꯅꯤ꯫ ꯁ꯭ꯀꯦꯠꯅ ꯑꯃꯨꯛ ꯎꯇ꯭ꯔꯤꯠꯇ ꯃꯈꯥ ꯇꯥꯔꯛꯂꯤ, "ꯅꯪꯅ ꯉꯁꯤ ꯅꯨꯡꯗꯥꯡꯁꯤ ꯃꯇꯝ ꯑꯃ ꯀꯤꯡ ꯑꯦꯜꯐ꯭ꯔꯦꯗꯇ ꯅꯪꯅ ꯁꯛꯈꯤꯕ ꯋꯥꯁꯛꯇꯨ ꯊꯨꯒꯥꯏꯔꯒꯅꯤ꯫ ꯅꯪꯒꯤ ꯑꯅꯧꯕ ꯂꯝꯕꯤ ꯑꯃ ꯉꯁꯤꯗꯒꯤ ꯆꯠꯂꯒꯅꯤ" ꯍꯥꯏꯔꯤ꯫ ꯎꯇ꯭ꯔꯤꯠꯁꯨ ꯌꯥꯝ ꯁꯥꯎꯅ ꯑꯗꯨꯃꯛ ꯍꯧꯒꯠꯂꯛꯇꯨꯅ, "ꯑꯩ ꯑꯅꯧꯕ ꯂꯝꯕꯤꯒ ꯑꯃꯠꯇ ꯄꯥꯝꯗꯦ꯫ ꯉꯁꯤ ꯊꯣꯛꯏꯕ ꯈꯨꯗꯤꯡꯃꯛꯁꯤ ꯅꯪꯅ ꯃꯔꯝ ꯑꯣꯏꯔꯒ ꯊꯣꯛꯍꯟꯕꯅꯤ꯫ ꯃꯇꯨꯡꯗ ꯍꯦꯛ ꯁꯥꯞ ꯅꯨꯡꯒꯤ ꯋꯥꯐꯝ ꯑꯃꯇꯪ ꯅꯆꯤꯟꯗꯨꯗꯒꯤ ꯊꯣꯛꯂꯛꯄꯗ ꯈꯨꯗꯛꯇ ꯑꯩꯅ ꯅꯪꯕꯨ ꯍꯥꯠꯀꯅꯤ" ꯍꯥꯏꯗꯨꯅ ꯋꯥꯔꯅꯤꯡ ꯇꯧꯈ꯭ꯔꯦ꯫ ꯁꯣꯝꯗꯁꯨ ꯍꯤꯜꯅ ꯇꯝꯕꯗꯒꯤ ꯐꯥꯗꯔ ꯕꯤꯌꯣꯀꯥꯁꯤ ꯀꯤꯡ ꯑꯦꯜꯐ꯭ꯔꯦꯗꯀꯤ ꯋꯥꯐꯝ ꯈꯔ ꯄꯨꯗꯨꯅ ꯎꯇ꯭ꯔꯤꯠꯀꯤ ꯃꯅꯥꯛꯇ ꯂꯥꯛꯂꯤ꯫ ꯃꯁꯤꯗ ꯑꯦꯊꯦꯜꯋꯣꯜꯐꯁꯨ ꯐꯥꯗꯔ ꯕꯤꯌꯣꯀꯥꯒꯤ ꯃꯇꯨꯡ ꯏꯟꯅꯔꯛꯇꯨꯅ ꯃꯍꯥꯛꯁꯨ ꯌꯥꯎꯔꯛꯀꯦ ꯍꯥꯏꯗꯨꯅ ꯄꯨꯟꯅ ꯂꯥꯛꯂꯤ꯫ ꯐꯥꯗꯔ ꯕꯤꯌꯣꯀꯥꯅꯗꯤ ꯑꯦꯊꯦꯜꯋꯣꯜꯐꯇ ꯍꯥꯏꯔꯤ, "ꯅꯪꯅ ꯑꯩꯒꯤ ꯏꯇꯨꯡ ꯏꯟꯅꯔꯛꯄꯒꯤ ꯃꯔꯝ ꯑꯩ ꯈꯪꯗꯕ ꯅꯠꯇꯦ ꯑꯦꯊꯦꯜꯋꯣꯜꯐ꯫ ꯅꯪꯅ ꯂꯥꯛꯂꯤꯕꯁꯤ ꯅꯪꯒꯤ ꯑꯣꯏꯕ ꯒꯦꯝ ꯑꯃ ꯁꯥꯟꯅꯅꯕꯒꯤꯗꯃꯛ ꯂꯥꯛꯂꯤꯕ ꯅꯠꯇ꯭ꯔꯥ? ꯃꯁꯤ ꯑꯉꯥꯡꯒꯤ ꯊꯧꯔꯝ ꯅꯠꯇꯦ" ꯍꯥꯏꯔꯤ꯫ ꯑꯦꯊꯦꯜꯋꯣꯜꯐꯁꯨ, "ꯑꯗꯣꯝꯅ ꯑꯩꯒꯤ ꯋꯥꯈꯜꯂꯣꯟꯁꯤ ꯈꯪꯕꯤꯕꯒꯤꯗꯃꯛ ꯊꯥꯒꯠꯆꯔꯤ" ꯍꯥꯏꯗꯨꯅ ꯏꯟꯅꯗꯨꯅ ꯁꯨꯝ ꯂꯥꯛꯈ꯭ꯔꯦ꯫ ꯃꯁꯤꯗꯒꯤ ꯐꯥꯗꯔ ꯕꯤꯌꯣꯀꯥ ꯑꯃꯗꯤ ꯑꯦꯊꯦꯜꯋꯣꯜꯐ ꯎꯇ꯭ꯔꯤꯠꯀꯤ ꯃꯅꯥꯛꯇ ꯆꯪꯉꯛꯇꯨꯅ ꯎꯇ꯭ꯔꯤꯠꯇ ꯍꯥꯏꯔꯤ, "ꯀꯤꯡ ꯑꯦꯜꯐ꯭ꯔꯦꯗ ꯑꯃꯗꯤ ꯃꯌꯥꯝꯅ ꯃꯨꯟꯅ ꯈꯟꯅꯔꯕ ꯃꯇꯨꯡ ꯎꯇ꯭ꯔꯤꯠ ꯅꯉꯣꯟꯗ ꯗꯟꯗꯤ ꯑꯃꯠꯇ ꯄꯤꯔꯔꯣꯏ꯫ ꯇꯧꯕꯇꯕꯨ ꯅꯪꯅ ꯇꯧꯔꯨꯔꯤꯕ ꯑꯔꯥꯟꯕ ꯑꯗꯨꯒꯤꯗꯃꯛ, ꯑꯁꯣꯏꯕ ꯑꯗꯨꯒꯤꯗꯃꯛ ꯐꯥꯏꯟ ꯑꯣꯏꯅ ꯄꯩꯁꯥ ꯈꯔꯒ ꯅꯪꯒꯤ ꯅꯆꯤꯟꯗꯒꯤ ꯋꯥꯁꯛ ꯑꯃꯁꯨ ꯀꯤꯡ ꯑꯦꯜꯐ꯭ꯔꯦꯗꯅ ꯉꯥꯏꯍꯧꯔꯤ" ꯍꯥꯏꯗꯨꯅ ꯇꯝꯂꯦ꯫ ꯃꯁꯤꯗ ꯎꯇ꯭ꯔꯤꯠꯅꯗꯤ ꯃꯥꯒꯤ ꯋꯥꯁꯛꯇꯨꯗꯤ ꯍꯥꯟꯅꯅ ꯀꯤꯡ ꯑꯦꯜꯐ꯭ꯔꯦꯗꯇ ꯁꯛꯅꯈ꯭ꯔꯕꯅꯤ ꯍꯥꯏꯔꯤ꯫ ꯑꯗꯨꯕꯨ ꯍꯧꯖꯤꯛ ꯐꯥꯗꯔ ꯕꯤꯌꯣꯀꯥꯅ ꯍꯥꯏꯔꯛꯂꯤꯕ ꯎꯇ꯭ꯔꯤꯠꯇ ꯁꯛꯑꯣ ꯍꯥꯏꯔꯤꯕ ꯋꯥꯁꯛꯁꯤꯗꯤ ꯀꯤꯡ ꯑꯦꯜꯐ꯭ꯔꯦꯗꯀ ꯁꯛꯅꯒꯗꯕ ꯋꯥꯁꯛ ꯑꯣꯏꯔꯝꯗ꯭ꯔꯦ꯫ ꯀꯤꯡ ꯑꯦꯜꯐ꯭ꯔꯦꯗ ꯁꯤꯈ꯭ꯔꯕ ꯃꯇꯨꯡ ꯅꯤꯡꯊꯧ ꯑꯣꯏꯍꯧꯒꯗꯕ ꯃꯆꯥꯅꯨꯄꯥ ꯑꯦꯁꯕꯠꯇ ꯁꯛꯀꯗꯕ ꯋꯥꯁꯛꯅꯤ꯫ ꯍꯥꯏꯕꯗꯤ ꯑꯦꯁꯕꯠꯀꯤꯗꯃꯛ ꯄꯨꯟꯁꯤ ꯆꯨꯞꯄ ꯎꯇ꯭ꯔꯤꯠꯁꯤ ꯃꯅꯥꯏ ꯑꯣꯏꯅ ꯂꯩꯅꯅꯕ ꯋꯥꯁꯛꯁꯤꯅꯤ꯫ ꯃꯁꯤꯗꯒꯤ ꯎꯇ꯭ꯔꯤꯠꯅꯁꯨ ꯈꯪꯂꯦ, ꯍꯧꯖꯤꯛ ꯀꯤꯡ ꯑꯦꯜꯐ꯭ꯔꯦꯗꯅ ꯄꯥꯝꯂꯤꯕꯁꯤ ꯃꯥꯒꯤ ꯃꯄꯨꯟꯁꯤ ꯆꯨꯞꯄꯁꯤ ꯃꯐꯝꯁꯤꯗ ꯑꯗꯨꯝ ꯅꯤꯡꯊꯧꯒꯤ ꯁꯦꯕꯥ ꯇꯧꯗꯨꯅ ꯂꯩꯕ ꯑꯁꯤꯅꯤ ꯍꯥꯏꯕꯁꯤ꯫ ꯎꯇ꯭ꯔꯤꯠꯅ ꯐꯥꯗꯔ ꯕꯤꯌꯣꯀꯥꯗ ꯃꯈꯥ ꯇꯥꯔꯤ, "ꯑꯗꯨ ꯑꯣꯏꯔꯕꯗꯤ ꯍꯧꯖꯤꯛ ꯀꯤꯡ ꯑꯦꯜꯐ꯭ꯔꯦꯗꯅ ꯄꯥꯝꯂꯤꯕꯁꯤ ꯑꯩꯒꯤ ꯄꯨꯟꯁꯤꯁꯤꯅꯤ꯫ ꯃꯈꯣꯏꯒꯤ ꯃꯈꯥꯗ ꯄꯨꯟꯁꯤ ꯆꯨꯞꯄꯁꯤ ꯑꯗꯨꯝ ꯂꯦꯟꯕ ꯑꯗꯨꯅꯤ꯫ ꯍꯥꯏꯕꯗꯤ ꯃꯆꯥꯅꯨꯄꯥ ꯑꯦꯗꯕꯔꯠ ꯍꯧꯖꯤꯛ ꯅꯤꯡꯊꯧ ꯑꯣꯏꯗ꯭ꯔꯤ, ꯑꯉꯥꯡ ꯑꯣꯏꯔꯤ꯫ ꯃꯍꯥꯛꯀ ꯑꯩꯒ ꯋꯥꯁꯛ ꯁꯛꯅꯈ꯭ꯔꯕꯗꯤ ꯃꯐꯝꯁꯤꯗ ꯑꯗꯨꯃꯛ ꯃꯤꯅꯥꯏ ꯑꯣꯏꯅ ꯂꯣꯏꯈꯤꯕ ꯇꯥꯕꯅꯤ꯫" ꯐꯦꯅꯟꯅꯁꯨ ꯐꯥꯗꯔ ꯕꯤꯌꯣꯀꯥꯗ ꯀꯤꯡ ꯑꯦꯜꯐ꯭ꯔꯦꯗꯅ ꯎꯇ꯭ꯔꯤꯠꯇꯒꯤ ꯅꯤꯔꯛꯏꯕꯁꯤ ꯎꯇ꯭ꯔꯤꯠꯅ ꯁꯨꯡꯌꯥ ꯌꯥꯔꯣꯏꯗꯕ, ꯄꯨ ꯊꯥꯡ ꯉꯝꯃꯣꯏꯗꯕ ꯋꯥꯁꯛꯅꯤ ꯍꯥꯏꯔꯤ꯫ ꯐꯥꯗꯔ ꯕꯤꯌꯣꯀꯥꯅ ꯑꯃꯨꯛ ꯎꯇ꯭ꯔꯤꯠꯇ ꯊꯦꯝꯂꯤ, "ꯅꯪꯅ ꯍꯥꯏꯔꯤꯕ ꯋꯥꯁꯛ ꯑꯁꯤ ꯁꯛꯇ꯭ꯔꯕꯗꯤ ꯃꯐꯝꯁꯤꯗ ꯍꯧꯖꯤꯛ ꯍꯧꯖꯤꯛ ꯍꯥꯠꯅ ꯁꯨꯅꯕ ꯃꯌꯥꯝ ꯑꯃ ꯊꯣꯛꯀꯗꯧꯔꯦ꯫ ꯋꯦꯁꯦꯛꯁꯀꯤ ꯂꯥꯟꯃꯤ ꯈꯛꯇ ꯅꯠꯇꯅ ꯅꯪꯒꯤ ꯀꯥꯡꯕꯨꯁꯨ ꯑꯅꯝꯕꯅ ꯁꯤꯔꯒꯅꯤ꯫ ꯑꯗꯨꯅ ꯅꯪꯅ ꯀꯔꯤ ꯐꯤꯔꯦꯞ ꯂꯦꯞꯀꯗꯕꯅꯣ ꯍꯥꯏꯕꯗꯨ ꯃꯨꯟꯅ ꯈꯟꯊꯔꯒ ꯂꯦꯞꯄꯣ" ꯍꯥꯏꯔꯛꯂꯤ꯫ ꯎꯇ꯭ꯔꯤꯠꯅ ꯑꯃꯨꯛ ꯍꯥꯏꯔꯛꯂꯤ, "ꯃꯗꯨ ꯄꯨꯝꯅꯃꯛꯀꯤ ꯗꯥꯏꯇꯗꯨ ꯀꯤꯡ ꯑꯦꯜꯐ꯭ꯔꯦꯗꯅ ꯄꯨꯒꯗꯕꯅꯤ꯫ ꯃꯥꯅ ꯊꯣꯛꯍꯟꯕꯅꯤ꯫ ꯃꯥꯒꯤꯗꯃꯛꯇ ꯑꯩꯈꯣꯏꯅ ꯍꯣꯠꯅꯔꯤꯕ ꯃꯌꯥꯝꯁꯤ ꯃꯍꯥꯛꯅ ꯀꯔꯤꯝꯇ ꯃꯅꯥ ꯊꯥꯗꯦ, ꯀꯔꯤꯝꯇ ꯈꯪꯕꯤꯗꯦ" ꯍꯥꯏꯔꯤ꯫ ꯐꯥꯗꯔ ꯕꯤꯌꯣꯀꯥꯅ ꯑꯃꯨꯛ ꯍꯥꯏꯔꯛꯂꯤ, "ꯀꯤꯡ ꯑꯦꯜꯐ꯭ꯔꯦꯗꯅ ꯑꯩꯈꯣꯏ ꯃꯌꯥꯝꯒꯤꯗꯃꯛ ꯋꯥꯔꯤꯁꯤꯗꯤ, ꯃꯐꯝꯁꯤꯗ ꯑꯩꯈꯣꯏꯕꯨ ꯃꯥꯒ ꯂꯣꯏꯅꯗꯨꯅ ꯑꯗꯨꯃꯛ ꯂꯩꯕꯒꯤ ꯑꯌꯥꯕ ꯄꯤꯕꯤꯔꯤꯁꯤꯗꯤ" ꯍꯥꯏꯔꯤ꯫ ꯎꯇ꯭ꯔꯤꯠꯅ ꯑꯃꯨꯛ ꯍꯥꯏꯔꯛꯂꯤ, "ꯐꯥꯗꯔ ꯕꯤꯌꯣꯀꯥ, ꯅꯪꯁꯨ ꯈꯪꯖꯤꯜꯂꯨ, ꯅꯪꯅ ꯅꯪꯒꯤ ꯅꯄꯨꯟꯁꯤ ꯆꯨꯞꯄ ꯑꯗꯨ ꯀꯤꯡ ꯑꯦꯜꯐ꯭ꯔꯦꯗꯀꯤꯗꯃꯛ ꯀꯠꯊꯣꯛꯇꯨꯅ ꯂꯥꯛꯂꯤꯕꯁꯤ ꯀꯔꯤꯒꯤꯗꯃꯛꯇꯅꯣ? ꯃꯥꯅ ꯅꯪꯒꯤꯗꯃꯛ ꯀꯔꯤ ꯌꯦꯡꯕꯤꯔꯒꯦ? ꯑꯗꯣꯝꯒꯤ ꯅꯨꯄꯤ ꯊꯥꯏꯔꯥ ꯐꯥꯎꯕ ꯗꯦꯟꯁꯅꯦ ꯍꯥꯏꯗꯨꯅ ꯃꯉꯣꯟꯗ ꯆꯪꯖꯐꯝ ꯄꯤꯗꯦ꯫ ꯃꯌꯥꯝ ꯃꯥꯡꯗ ꯐꯖꯗꯕ ꯋꯥꯍꯩ ꯀꯌꯥ ꯑꯃ ꯁꯤꯟꯅꯔꯤ꯫ ꯃꯁꯤꯕꯨ ꯑꯩꯈꯣꯏꯅ ꯃꯥꯒꯤ ꯁꯦꯕꯥ ꯇꯧꯔꯨꯕꯒꯤ ꯃꯍꯩꯔꯥ?" ꯍꯥꯏꯗꯨꯅ ꯉꯥꯡꯂꯤ꯫ ꯕꯤꯌꯣꯀꯥꯅꯁꯨ ꯈꯔ ꯇꯞꯊꯅ ꯑꯃꯨꯛ, "ꯀꯔꯤꯒꯨꯝꯕ ꯀꯤꯡ ꯑꯦꯜꯐ꯭ꯔꯦꯗ ꯂꯩꯔꯝꯗ꯭ꯔꯒꯗꯤ ꯃꯐꯝꯁꯤꯗ ꯑꯩꯅ ꯂꯩꯕ ꯐꯪꯂꯤꯕꯁꯤ ꯐꯪꯂꯝꯃꯣꯏ꯫ ꯃꯍꯥꯛ ꯂꯩꯔꯝꯗ꯭ꯔꯒꯗꯤ ꯋꯦꯁꯦꯛꯁꯨ ꯂꯩꯔꯝꯃꯣꯏ, ꯈ꯭ꯔꯤꯁꯇꯤꯌꯥꯟꯁꯨ ꯂꯩꯔꯝꯃꯣꯏ꯫ ꯈ꯭ꯔꯤꯁꯇꯤꯌꯥꯟ ꯆꯠꯄ ꯑꯩꯈꯣꯏꯁꯤꯡꯁꯨ ꯁꯥꯟꯇꯤ ꯑꯣꯏꯅ ꯍꯤꯡꯕ ꯉꯝꯃꯝꯂꯣꯏ꯫ ꯃꯐꯝꯁꯤ ꯚꯥꯏꯀꯤꯡꯁꯤꯡꯅ ꯄꯥꯟꯗꯨꯅ ꯂꯩꯔꯝꯒꯅꯤ꯫ ꯉꯁꯤ ꯎꯔꯤꯕ ꯃꯐꯝꯁꯤꯒꯤ ꯂꯧꯕꯨꯛ ꯂꯝꯍꯥꯡ, ꯆꯤꯡ ꯃꯥꯟ, ꯎꯄꯥꯟ ꯋꯥꯄꯥꯟ, ꯑꯁꯪ ꯑꯃꯥꯟꯁꯤꯡꯁꯤ ꯏꯇꯅ ꯄꯨꯡꯆꯣꯠ ꯆꯣꯠꯀꯗꯕꯅꯤ꯫ ꯑꯗꯨꯒ ꯁꯤꯃꯁꯨ ꯈꯪꯖꯜꯂꯨ, ꯅꯪꯕꯨꯁꯨ ꯀꯤꯡ ꯑꯦꯜꯐ꯭ꯔꯦꯗꯅ ꯑꯋꯥꯠꯄ ꯑꯃꯠꯇ ꯂꯩꯍꯟꯗꯅ ꯌꯣꯛꯄꯤꯔꯛꯄꯅꯤ" ꯍꯥꯏꯔꯤ꯫ ꯎꯇ꯭ꯔꯤꯠꯅꯁꯨ, "ꯃꯗꯨꯗꯤ ꯑꯩꯒꯤ ꯍꯣꯠꯅꯖꯕꯅꯤ, ꯑꯩꯅ ꯇꯥꯟꯖꯕꯅꯤ" ꯍꯥꯏꯔꯤ꯫ ꯐꯥꯗꯔ ꯕꯤꯌꯣꯀꯥꯅ ꯑꯃꯨꯛ ꯍꯥꯏꯔꯤ, "ꯀꯤꯡ ꯑꯦꯜꯐ꯭ꯔꯦꯗꯅ ꯃꯐꯝꯁꯤꯗ ꯅꯪꯒꯤ ꯂꯩꯅꯕ ꯂꯝ ꯄꯤꯔꯤ, ꯂꯟ ꯊꯨꯝꯁꯨ ꯄꯤꯔꯤ, ꯆꯥꯅ ꯊꯛꯅꯕꯁꯨ ꯋꯥꯠꯍꯟꯗꯦ꯫ ꯃꯁꯤꯁꯨ ꯎꯇ꯭ꯔꯤꯠꯅ ꯃꯥꯒꯤ ꯍꯣꯠꯅꯖꯃꯟꯅ ꯐꯪꯖꯕꯅꯤ, ꯑꯩꯅ ꯇꯥꯟꯖꯕꯅꯤ" ꯍꯥꯏꯔꯛꯂꯤ꯫ ꯃꯁꯤꯗꯒꯤ ꯐꯥꯗꯔ ꯕꯤꯌꯣꯀꯥ ꯌꯥꯝ ꯁꯥꯎꯅ, "ꯑꯗꯨ ꯑꯣꯏꯔꯕꯗꯤ ꯐꯤꯔꯦꯞ ꯑꯃ ꯂꯦꯞꯄꯨ ꯑꯉꯥꯡ, ꯅꯔꯥꯜ ꯑꯗꯨ ꯌꯥꯖꯧ, ꯀꯤꯡ ꯑꯦꯜꯐ꯭ꯔꯦꯗꯅ ꯍꯥꯏꯔꯤꯕꯁꯤ ꯌꯥꯍꯧ꯫ ꯂꯝ ꯍꯦꯟꯗꯨꯅ ꯋꯥꯈꯜ ꯈꯟꯗꯕ ꯃꯤ ꯑꯃꯒꯨꯝ ꯅꯪꯒꯤ ꯁꯥꯒꯩ ꯅꯥꯇꯩ ꯃꯔꯤ ꯃꯇꯥ ꯂꯥꯟꯃꯤꯁꯤꯡꯁꯤ ꯑꯁꯤꯕꯒꯤ ꯈꯌꯥꯠꯇ ꯂꯪꯁꯤꯟꯒꯅꯨ" ꯍꯥꯏꯔꯝꯂꯒ ꯐꯥꯗꯔ ꯕꯤꯌꯣꯀꯥꯁꯤ ꯆꯠꯈ꯭ꯔꯦ꯫ ꯇꯥꯟꯖꯥꯁꯤꯗ ꯑꯦꯊꯜꯋꯨꯜꯐꯁꯤꯅ ꯀꯥꯔꯟ ꯇꯥꯁꯜꯂꯛꯇꯨꯅ ꯎꯇ꯭ꯔꯤꯠꯇ ꯀꯥꯏꯍꯧꯅꯕ ꯋꯥꯐꯝ ꯈꯔ ꯑꯃꯨꯛ ꯐꯣꯡꯗꯣꯔꯛꯂꯤ꯫ ꯃꯁꯤꯗ ꯐꯦꯅꯟꯅꯁꯨ ꯑꯦꯊꯜꯋꯨꯜꯐꯇ ꯍꯥꯏꯔꯤ, "ꯑꯦꯊꯜꯋꯨꯜꯐ, ꯑꯁꯦꯡꯕꯅꯤ, ꯈꯠꯂꯤꯕ ꯅꯔꯩꯗꯨ ꯂꯦꯞꯇ꯭ꯔꯕꯗꯤ ꯈꯨꯗꯛꯁꯤꯗ ꯅꯀꯣꯛ ꯑꯗꯨ ꯀꯛꯊꯠꯂꯒꯅꯤ" ꯍꯥꯏꯔꯛꯂꯤ꯫ ꯑꯦꯊꯜꯋꯨꯜꯐꯁꯨ ꯎꯄꯥꯏ ꯂꯩꯇꯅ ꯉꯥꯡꯂꯤꯕꯁꯤ ꯆꯞ ꯂꯦꯞꯇꯨꯅ ꯇꯨꯃꯤꯟꯅ ꯊꯣꯛꯈ꯭ꯔꯦ꯫ ꯎꯇ꯭ꯔꯤꯠꯁꯨ ꯋꯥꯈꯜ ꯉꯥꯛꯇꯪ ꯈꯜꯂꯒ ꯐꯦꯅꯟꯒ ꯁꯤꯇ꯭ꯔꯤꯛꯀꯗ ꯃꯐꯝꯁꯤꯗ ꯍꯥꯠꯅ ꯁꯨꯅꯕ ꯊꯣꯛꯍꯜꯂꯔꯣꯏꯁꯤ ꯍꯥꯏꯗꯨꯅ ꯇꯧꯒꯗꯕ ꯄ꯭ꯂꯥꯟ ꯈꯔ ꯈꯟꯅꯗꯨꯅ ꯎꯇ꯭ꯔꯤꯠꯁꯤ ꯀꯤꯡ ꯑꯦꯜꯐ꯭ꯔꯦꯗꯀꯤ ꯃꯅꯥꯛꯇ ꯆꯠꯅꯕꯒꯤꯗꯃꯛ ꯊꯣꯛꯂꯛꯂꯦ꯫ ꯁ꯭ꯇꯦꯄꯥ ꯍꯣꯏꯁꯨ ꯃꯄꯥꯟꯗ ꯑꯗꯨꯃꯛ ꯉꯥꯏꯗꯨꯅ ꯂꯩꯔꯝꯂꯤ꯫ ꯃꯁꯤꯗ ꯎꯇ꯭ꯔꯤꯠꯅ ꯁ꯭ꯇꯦꯄꯥꯗ ꯍꯥꯏꯔꯤ, "ꯁ꯭ꯇꯦꯄꯥ, ꯑꯩ ꯅꯪꯒꯤ ꯂꯥꯟꯃꯤꯁꯤꯡꯁꯤꯒ ꯍꯥꯠꯅ ꯁꯨꯅꯕ ꯄꯥꯝꯗꯦ, ꯑꯗꯨꯅ ꯅꯈꯣꯏꯒ ꯂꯣꯏꯅꯅ ꯀꯤꯡ ꯑꯦꯜꯐ꯭ꯔꯦꯗꯀꯤ ꯃꯅꯥꯛꯇ ꯆꯠꯂꯨꯔꯁꯤ" ꯍꯥꯏꯔꯤ꯫ ꯁ꯭ꯇꯦꯄꯥꯅꯁꯨ, "ꯑꯗꯣꯝꯒꯤ ꯐꯤꯔꯦꯞꯁꯤ ꯇꯥꯕꯗ ꯁꯦꯡꯅ ꯍꯔꯥꯎꯕ ꯐꯥꯎꯖꯩ, ꯑꯗꯨꯕꯨ ꯑꯩꯈꯣꯏꯒꯤ ꯀꯤꯡ ꯑꯦꯜꯐ꯭ꯔꯦꯗꯁꯨ ꯌꯥꯝ ꯐꯠꯇꯕ ꯅꯤꯡꯊꯧꯗꯤ ꯅꯠꯇꯦ, ꯃꯍꯥꯛꯅ ꯑꯗꯣꯝꯒꯤ ꯃꯒꯨꯟꯁꯨ ꯐꯖꯅ ꯈꯪꯕꯅꯤ" ꯍꯥꯏꯔꯤ꯫ ꯃꯁꯤꯗꯒꯤ ꯎꯇ꯭ꯔꯤꯠꯅ ꯐꯦꯅꯟ ꯍꯣꯏꯗ ꯃꯥꯒꯤ ꯊꯥꯡꯁꯤ ꯄꯤꯔꯝꯂꯒ ꯅꯥꯁꯣꯟ ꯄꯤꯡꯅ ꯊꯧꯔꯥꯡꯁꯤꯡꯗꯨ ꯇꯧꯔꯝꯃꯣ ꯍꯥꯏꯔꯝꯂꯒ ꯁ꯭ꯇꯦꯄꯥ ꯍꯣꯏꯒ ꯆꯠꯈ꯭ꯔꯦ꯫ ꯃꯁꯤꯗꯒꯤ ꯎꯇ꯭ꯔꯤꯠ ꯀꯤꯡ ꯑꯦꯜꯐ꯭ꯔꯦꯗꯀꯤ ꯃꯅꯥꯛ ꯌꯧꯔꯛꯇꯨꯅ ꯃꯥꯅ ꯂꯥꯟꯐꯝꯁꯤꯡꯗ ꯀꯤꯡ ꯑꯦꯜꯐ꯭ꯔꯦꯗꯀꯤꯗꯃꯛ ꯀꯠꯊꯣꯛꯈꯤꯕ, ꯇꯧꯈꯤꯕ ꯊꯕꯛꯁꯤꯡꯗꯨ ꯑꯃꯨꯛꯇꯪ ꯍꯪꯒꯠꯇꯨꯅ ꯅꯤꯡꯁꯤꯡꯕꯤꯌꯨ ꯍꯥꯏꯔꯤ꯫ ꯀꯤꯡ ꯑꯦꯜꯐ꯭ꯔꯦꯗꯅ ꯑꯃꯨꯛ ꯍꯥꯏꯔꯛꯂꯤ, "ꯑꯩ ꯑꯃꯠꯇ ꯀꯥꯎꯗꯦ ꯎꯇ꯭ꯔꯤꯠ, ꯅꯪꯅ ꯑꯩꯒꯤꯗꯃꯛ ꯇꯧꯕꯤꯈꯤꯕ, ꯃꯗꯨꯒꯤꯗꯃꯛꯇꯁꯨ ꯑꯩꯅ ꯅꯪꯉꯣꯟꯗ ꯂꯝ, ꯂꯟ-ꯊꯨꯝ ꯑꯃꯠꯇ ꯋꯥꯠꯍꯟꯗꯦꯅ, ꯇꯧꯕꯇꯕꯨ ꯑꯥꯏꯟ ꯊꯨꯒꯥꯏꯕꯒꯤ ꯍꯛꯇꯤ ꯑꯩꯅ ꯅꯪꯉꯣꯟꯗ ꯄꯤꯈꯤꯕ ꯂꯩꯇꯦ꯫" ꯎꯇ꯭ꯔꯤꯠꯅ ꯑꯃꯨꯛ ꯃꯈꯥ ꯇꯥꯔꯤ, "ꯍꯣꯏ, ꯑꯩꯅ ꯂꯥꯟꯈꯤꯕꯁꯤꯡ ꯑꯗꯨꯒꯤ ꯑꯩ ꯂꯥꯟꯈ꯭ꯔꯦꯁꯨ ꯍꯥꯏꯖꯔꯦ, ꯍꯥꯏꯔꯤꯕ ꯐꯥꯏꯟ ꯑꯗꯨꯁꯨ ꯊꯤꯖꯔꯒꯦ꯫ ꯇꯧꯕꯇꯕꯨ ꯃꯐꯝꯁꯤꯒꯤ ꯀꯤꯡꯁꯨ ꯑꯣꯏꯗ꯭ꯔꯤꯕ ꯑꯗꯣꯝꯒꯤ ꯏꯆꯥꯅꯨꯄꯥ ꯑꯦꯗꯕꯔꯠꯇꯗꯤ ꯍꯥꯏꯔꯤꯕ ꯋꯥꯁꯛ ꯑꯗꯨ ꯁꯛꯄ ꯉꯝꯂꯣꯏ꯫ ꯑꯗꯣꯝꯅꯁꯨ ꯍꯥꯟꯅ ꯈꯪꯂꯤꯕꯗꯨꯅꯤ, ꯑꯩꯒꯤꯁꯨ ꯂꯝꯕꯤ ꯑꯃ ꯂꯩꯖꯩ꯫ ꯑꯩꯁꯨ ꯍꯤꯡꯂꯤꯉꯩ ꯃꯇꯝꯗ ꯄꯥꯟꯗꯝ ꯑꯗꯨꯕꯨ ꯐꯪꯅꯕ ꯂꯝꯕꯤꯗ ꯆꯠꯄ ꯄꯥꯝꯃꯤ" ꯍꯥꯏꯔꯤ꯫ ꯀꯤꯡ ꯑꯦꯜꯐ꯭ꯔꯦꯗꯅ ꯑꯃꯨꯛ ꯍꯥꯏꯔꯛꯂꯤ, "ꯅꯪꯅ ꯍꯥꯏꯔꯤꯕꯗꯨꯁꯨ ꯑꯆꯨꯝꯕꯅꯤ, ꯑꯗꯨꯕꯨ ꯑꯩꯅ ꯃꯄꯥ ꯑꯃ ꯑꯣꯏꯅ ꯏꯆꯥꯅꯨꯄꯥ ꯑꯦꯗꯕꯔꯠꯄꯨ ꯉꯥꯛ ꯁꯦꯟꯕꯒꯤ ꯗꯥꯏꯇꯁꯤ ꯅꯪꯉꯣꯟꯗ ꯄꯤꯔꯝꯕ ꯍꯥꯏꯕꯁꯤ ꯑꯩꯒꯤ ꯗꯥꯏꯇꯅꯤ꯫ ꯏꯆꯥꯅꯨꯄꯥ ꯑꯦꯗꯕꯔꯠ ꯃꯐꯝꯁꯤꯒꯤ ꯑꯩꯒꯤ ꯃꯍꯨꯠ ꯁꯤꯟꯗꯨꯅ ꯀꯤꯡ ꯑꯣꯏꯒꯗꯕꯁꯨ ꯀꯨꯏꯗ꯭ꯔꯕꯅꯤ꯫ ꯑꯗꯨꯅꯅꯤ ꯗꯥꯏꯇꯁꯤ ꯅꯪꯉꯣꯟꯗ ꯁꯤꯟꯅꯔꯤꯕꯁꯤ" ꯍꯥꯏꯔꯤ꯫ ꯃꯁꯤꯗ ꯎꯇ꯭ꯔꯤꯠꯅ, "ꯃꯐꯝꯁꯤꯗ ꯑꯩ ꯅꯠꯇ꯭ꯔꯁꯨ ꯁ꯭ꯇꯦꯄꯥꯁꯨ ꯂꯩꯔꯤꯕꯁꯤꯗꯤ" ꯍꯥꯏꯔꯤ꯫ ꯀꯤꯡ ꯑꯦꯜꯐ꯭ꯔꯦꯗꯅ ꯑꯃꯨꯛ ꯍꯥꯏꯔꯛꯂꯤ, "ꯑꯩꯅ ꯄꯥꯝꯕꯗꯤ ꯏꯆꯥꯅꯨꯄꯥ ꯑꯦꯗꯕꯔꯠꯀꯤ ꯑꯣꯏ ꯊꯪꯕ ꯁꯔꯨꯛꯇꯨꯅ ꯁ꯭ꯇꯦꯄꯥꯅ ꯂꯦꯞꯄ, ꯌꯦꯠ ꯊꯪꯕ ꯁꯔꯨꯛꯅ ꯅꯪꯅ ꯂꯦꯞꯄ ꯑꯗꯨꯅꯤ꯫ ꯃꯁꯤꯗꯒꯤ ꯍꯦꯟꯅ ꯑꯩ ꯋꯥ ꯃꯈꯥ ꯇꯥꯕ ꯄꯥꯝꯗꯦ ꯎꯇ꯭ꯔꯤꯠ꯫ ꯍꯧꯖꯤꯛꯃꯛ ꯑꯩꯅ ꯄꯥꯝꯂꯤꯕ ꯋꯥꯁꯛ ꯑꯁꯤ ꯁꯛꯂꯣ" ꯍꯥꯏꯔꯤ꯫ ꯍꯧꯖꯤꯛ ꯎꯇ꯭ꯔꯤꯠꯁꯨ ꯎꯄꯥꯏ ꯂꯩꯇ꯭ꯔꯦ꯫ ꯀꯔꯤꯒꯨꯝꯕ ꯋꯥꯁꯛ ꯑꯁꯤ ꯁꯛꯂꯨꯔꯕꯗꯤ ꯃꯄꯨꯟꯁꯤ ꯆꯨꯞꯄ ꯑꯁꯤ ꯋꯦꯁꯦꯛꯁꯤꯗ ꯑꯗꯨꯝ ꯂꯩꯒꯗꯧꯔꯤꯕꯅꯤ, ꯑꯦꯗꯕꯔꯠꯀꯤ ꯕꯣꯗꯤꯒꯥꯔꯗ ꯑꯣꯏꯅ꯫ ꯃꯁꯤꯗꯤ ꯃꯥꯅ ꯄꯥꯝꯗꯕꯗꯒꯤ, ꯍꯥꯏꯕꯗꯤ ꯃꯥꯒꯤꯁꯨ ꯕꯦꯕꯟꯕꯛꯀꯤ ꯃꯪꯂꯥꯟ ꯑꯃ ꯂꯩꯔꯤꯕꯅꯤꯅ꯫ ꯃꯍꯥꯛꯅ ꯃꯈꯥ ꯇꯥꯅ ꯍꯥꯏꯖꯔꯤ, "ꯂꯣꯔꯗ, ꯑꯩꯉꯣꯟꯗ ꯑꯗꯨꯝꯅ ꯐꯣꯔꯁ ꯇꯧꯕꯤꯒꯅꯨ꯫ ꯑꯩꯒꯤꯁꯨ ꯈꯤꯇꯪ ꯌꯦꯡꯕꯤꯌꯨ" ꯍꯥꯏꯔꯤ꯫ ꯀꯤꯡ ꯑꯦꯜꯐ꯭ꯔꯦꯗꯁꯨ ꯍꯧꯖꯤꯛ ꯃꯍꯥꯛꯇꯤ ꯁꯤꯒꯗꯕꯒꯤ ꯉꯥꯏꯗꯨꯅ ꯂꯩꯔꯕꯅꯤꯅ ꯎꯇ꯭ꯔꯤꯠꯄꯨ ꯃꯆꯥꯅꯨꯄꯥꯒꯤ ꯕꯣꯗꯤꯒꯥꯔꯗ ꯑꯣꯏꯍꯜꯂꯝꯕ ꯍꯥꯏꯕꯁꯤ ꯃꯥꯒꯤ ꯂꯦꯡꯗ꯭ꯔꯕ ꯄꯥꯟꯗꯝꯅꯤ꯫ ꯃꯍꯥꯛꯅ ꯎꯇ꯭ꯔꯤꯠꯇ ꯙꯞ ꯇꯧꯗꯨꯅ ꯑꯗꯨꯃꯛ ꯍꯥꯏꯔꯤ, "ꯅꯪꯅ ꯇꯧꯈꯤꯕ ꯅꯔꯥꯟ ꯑꯗꯨꯒꯤ ꯀꯣꯛꯅꯕ ꯎꯄꯥꯏ ꯍꯥꯏꯕꯕꯨ ꯃꯁꯤ ꯅꯠꯇꯅ ꯂꯩꯇꯦ꯫ ꯑꯩꯅ ꯅꯉꯣꯟꯗ ꯄꯤꯔꯤꯕ ꯈꯨꯗꯣꯡꯆꯥꯕꯁꯤꯗꯤ ꯅꯪꯕꯨ ꯍꯤꯡꯅꯕꯒꯤ ꯈꯨꯗꯣꯡꯆꯥꯕ ꯑꯗꯨ ꯄꯤꯕꯤꯕꯅꯤ" ꯍꯥꯏꯔꯛꯂꯤ꯫ ꯃꯁꯤꯗꯒꯤ ꯎꯇ꯭ꯔꯤꯠꯅꯁꯨ ꯈꯪꯂꯦ, ꯃꯥꯅ ꯁꯤꯀꯥꯡ ꯈꯥꯡꯗꯅ ꯋꯥꯁꯛꯁꯤ ꯄꯤꯗ꯭ꯔꯕꯗꯤ ꯗꯟꯗꯤꯒꯤ ꯃꯇꯨꯡ ꯏꯟꯅ ꯃꯍꯥꯛ ꯁꯣꯏꯗꯅ ꯁꯤꯒꯗꯧꯔꯦ ꯍꯥꯏꯕꯁꯤ꯫ ꯃꯁꯤꯗꯒꯤ ꯀꯤꯡ ꯑꯦꯜꯐ꯭ꯔꯦꯗꯄꯨ ꯃꯍꯥꯛꯅ ꯀꯣꯟꯁꯤꯜꯂꯒ ꯊꯥꯡ ꯁꯣꯔꯤ ꯑꯃꯅ ꯃꯉꯛꯁꯝꯗ ꯅꯝꯗꯨꯅ ꯊꯝꯈ꯭ꯔꯦ꯫ ꯃꯁꯤꯗ ꯔꯥꯅꯤ ꯑꯦꯜꯁꯋꯦꯠꯅꯗꯤ ꯃꯣꯏ ꯅꯨꯄꯤ ꯑꯣꯏꯕꯤꯒꯤ ꯍꯧꯅꯕꯤ ꯁ꯭ꯇꯦꯄꯥ ꯑꯃꯗꯤ ꯂꯥꯟꯃꯤꯁꯤꯡꯁꯤꯗ ꯎꯇ꯭ꯔꯤꯠꯄꯨ ꯍꯥꯠꯅꯕ ꯑꯣꯔꯗꯔ ꯇꯧꯔꯤ꯫ ꯎꯇ꯭ꯔꯤꯠꯅꯁꯨ ꯂꯥꯟꯃꯤꯁꯤꯡꯁꯤ ꯆꯪꯁꯤꯜꯂꯛꯇꯅꯕ ꯙꯞ ꯇꯧꯗꯨꯅ ꯂꯩꯈ꯭ꯔꯦ꯫ ꯐꯥꯗꯔ ꯕꯤꯌꯣꯀꯥꯅꯗꯤ ꯁ꯭ꯇꯦꯄꯥ ꯍꯣꯏꯁꯨ ꯎꯇ꯭ꯔꯤꯠꯀꯤ ꯃꯅꯥꯛꯇ ꯆꯪꯁꯟꯗꯅꯕ ꯈꯥꯝꯂꯤ, ꯃꯔꯝꯗꯤ ꯃꯍꯥꯛꯅꯗꯤ ꯈꯪꯉꯤ ꯎꯇ꯭ꯔꯤꯠꯅ ꯀꯤꯡ ꯑꯦꯜꯐ꯭ꯔꯦꯗꯄꯨ ꯍꯥꯠꯂꯣꯏ ꯍꯥꯏꯕꯁꯤ꯫ ꯎꯇ꯭ꯔꯤꯠꯅꯁꯨ ꯃꯇꯨꯡ ꯁꯨꯝ ꯁꯨꯝ ꯍꯜꯂꯒ ꯁꯚꯥ ꯑꯁꯤꯒꯤ ꯊꯣꯡꯁꯤ ꯐꯥꯗꯔ ꯕꯤꯌꯣꯀꯥꯗ ꯂꯣꯟꯁꯟꯅꯕ ꯑꯣꯔꯗꯔ ꯇꯧꯔꯝꯂꯦ꯫ ꯑꯗꯨꯒ ꯃꯍꯥꯛꯅ ꯀꯤꯡ ꯑꯦꯜꯐ꯭ꯔꯦꯗꯄꯨ ꯃꯄꯥꯟꯗ ꯄꯨꯗꯨꯅ ꯊꯣꯛꯂꯛꯂꯤ꯫ ꯐꯥꯗꯔ ꯕꯤꯌꯣꯀꯥꯅꯁꯨ ꯊꯣꯡꯁꯤ ꯂꯣꯟꯁꯟꯗꯨꯅ ꯂꯩꯍꯧꯔꯦ꯫ ꯎꯇ꯭ꯔꯤꯠꯅꯁꯨ ꯃꯄꯥꯟꯗ ꯀꯤꯡ ꯑꯦꯜꯐ꯭ꯔꯦꯗꯄꯨ ꯐꯨꯗꯗꯨꯅ ꯕꯦꯕꯥꯔ ꯑꯣꯏꯅ ꯑꯗꯨꯃꯛ, "ꯂꯣꯔꯗ, ꯉꯁꯤꯗꯒꯤ ꯏꯕꯥꯅꯤ ꯁꯛꯅꯈꯤꯕ ꯋꯥꯁꯛꯇꯨ ꯀꯥꯏꯔꯕꯅꯤ꯫ ꯈꯨꯗꯤꯡꯃꯛꯁꯤ ꯅꯪꯅ ꯊꯨꯒꯥꯏꯕꯅꯤ" ꯍꯥꯏꯔꯝꯂꯒ ꯎꯇ꯭ꯔꯤꯠ ꯃꯐꯝꯁꯤꯗꯒꯤ ꯆꯦꯟꯈ꯭ꯔꯦ꯫ ꯀꯤꯡ ꯑꯦꯜꯐ꯭ꯔꯦꯗꯅꯁꯨ ꯎꯇ꯭ꯔꯤꯠꯇ ꯂꯥꯎꯗꯨꯅ ꯂꯩꯍꯧꯔꯤ, "ꯑꯩꯗꯤ ꯁꯔꯒꯗ ꯆꯠꯀꯅꯤ, ꯅꯪꯗꯤ ꯅꯣꯔꯣꯛꯇ ꯇꯥꯒꯅꯤ꯫ ꯅꯈꯣꯏꯒꯤ ꯕꯦꯟꯍꯜꯂꯥ ꯍꯥꯏꯕ ꯃꯐꯝ ꯑꯃꯠꯇ ꯂꯩꯇꯦ, ꯃꯗꯨ ꯑꯣꯏꯗ ꯄꯥꯗꯕꯅꯤ, ꯅꯈꯣꯏꯒꯤ ꯏꯁꯣꯔꯗꯨꯁꯨ ꯂꯩꯇꯕꯅꯤ" ꯍꯥꯏꯗꯨꯅ ꯂꯥꯎꯔꯒ ꯂꯩꯍꯧꯔꯤ꯫ ꯐꯥꯗꯔ ꯕꯤꯌꯣꯀꯥ ꯍꯣꯏꯅꯁꯨ ꯀꯤꯡ ꯑꯦꯜꯐ꯭ꯔꯦꯗꯅ ꯀꯧꯔꯛꯄꯗꯒꯤ ꯊꯣꯡꯁꯦ ꯍꯥꯡꯗꯣꯛꯇꯨꯅ ꯀꯤꯡ ꯑꯦꯜꯐ꯭ꯔꯦꯗ ꯃꯅꯨꯡꯁꯤꯗ ꯑꯃꯨꯛ ꯆꯪꯁꯤꯜꯂꯛꯂꯤ꯫ ꯑꯗꯨꯒ ꯁ꯭ꯇꯦꯄꯥ ꯑꯃꯗꯤ ꯃꯥꯒꯤ ꯂꯥꯟꯃꯤꯁꯤꯡꯁꯤꯗ ꯑꯣꯔꯗꯔ ꯇꯧꯈ꯭ꯔꯦ, "ꯎꯇ꯭ꯔꯤꯠ ꯊꯦꯡꯅꯕ ꯃꯐꯝꯗ ꯍꯥꯠꯂꯣ" ꯍꯥꯏꯗꯨꯅ꯫ ꯋꯥꯐꯝꯁꯤ ꯇꯥꯕꯗ ꯐꯥꯗꯔ ꯕꯤꯌꯣꯀꯥ ꯇꯧꯐꯝ ꯈꯪꯗꯅ ꯃꯊꯥ ꯁꯥꯅ ꯂꯩꯍꯧꯔꯤ꯫ ꯁꯣꯝꯗ ꯎꯇ꯭ꯔꯤꯠꯁꯨ ꯆꯦꯟꯊꯣꯔꯛꯄꯗ ꯊꯣꯡ ꯉꯥꯛꯄ ꯂꯥꯟꯃꯤ ꯈꯔꯅ ꯊꯠꯂꯛꯄꯗꯒꯤ ꯃꯁꯤꯁꯨ ꯍꯥꯠꯄꯗꯤ ꯍꯥꯠꯄꯤꯔꯝꯗꯕꯤ ꯐꯨꯗꯔꯝꯂꯒ ꯑꯗꯨꯃꯛ ꯆꯦꯟꯈ꯭ꯔꯦ꯫ ꯂꯝꯕꯤꯁꯤꯗꯁꯨ ꯁ꯭ꯇꯦꯄꯥ ꯑꯃꯗꯤ ꯑꯦꯜꯐ꯭ꯔꯦꯗꯀꯤ ꯂꯥꯟꯃꯤꯁꯤꯡꯁꯤꯅ ꯎꯇ꯭ꯔꯤꯠꯄꯨ ꯃꯊꯪ ꯃꯊꯪ ꯊꯠꯂꯛꯂꯤ꯫ ꯑꯗꯨꯕꯨ ꯎꯇ꯭ꯔꯤꯠ ꯌꯥꯝ ꯍꯩꯁꯤꯡꯅ ꯌꯨꯝꯁꯤꯡꯁꯤ ꯐꯥꯎ ꯐꯥꯎꯗꯨꯅ ꯁꯨꯝ ꯁꯨꯝ ꯆꯦꯟꯊꯣꯔꯛꯂꯤ꯫ ꯁ꯭ꯇꯦꯄꯥꯅꯁꯨ ꯇꯥ ꯑꯃ ꯉꯛꯄꯗꯒꯤ ꯃꯄꯥꯝꯕꯣꯝꯗ ꯈꯦꯠꯈ꯭ꯔꯦ꯫ ꯃꯈꯣꯏꯅꯁꯨ ꯎꯇ꯭ꯔꯤꯠꯄꯨ ꯐꯥꯅꯕꯒꯤꯗꯃꯛ ꯑꯔꯩꯕ ꯎꯄꯥꯏ ꯁꯤꯖꯤꯟꯅꯔꯛꯂꯤ꯫ ꯑꯗꯨꯕꯨ ꯎꯇ꯭ꯔꯤꯠꯇꯤ ꯍꯥꯟꯅ ꯃꯁꯤ ꯊꯣꯛꯀꯅꯤ ꯍꯥꯏꯕꯁꯤ ꯈꯪꯕꯗꯒꯤ ꯐꯦꯅꯟ ꯍꯣꯏꯗ ꯊꯧꯔꯥꯡ ꯈꯔ ꯇꯧꯅꯕ ꯍꯥꯏꯔꯝꯂꯕꯅꯤ꯫ ꯃꯍꯥꯛꯅ ꯌꯨꯝꯊꯛꯁꯤꯡꯁꯤ ꯀꯥꯗꯨꯅ ꯂꯥꯛꯂꯒ ꯐꯦꯟꯁꯤꯡꯁꯤꯒꯤ ꯋꯥꯡꯃꯗ ꯆꯣꯡꯊꯣꯔꯛꯂꯤ꯫ ꯐꯦꯅꯟ ꯑꯃꯗꯤ ꯁꯤꯇ꯭ꯔꯤꯛ ꯃꯥꯒꯤ ꯇꯤꯝꯁꯤꯁꯨ ꯃꯄꯥꯟꯗ ꯉꯥꯏꯗꯨ ꯂꯩꯔꯝꯂꯤ꯫ ꯃꯁꯤꯗꯒꯤ ꯃꯈꯣꯏ ꯃꯌꯥꯝ ꯁꯒꯣꯜ ꯇꯣꯡꯗꯨꯅ ꯋꯤꯟꯆꯦꯁꯇꯔ ꯁꯤꯇꯤꯁꯤꯗꯒꯤ ꯆꯦꯟꯈ꯭ꯔꯦ꯫ ꯃꯅꯨꯡꯂꯣꯝꯗꯁꯨ ꯁ꯭ꯇꯦꯄꯥꯅ ꯎꯇ꯭ꯔꯤꯠꯁꯤ ꯐꯥꯕ ꯉꯝꯍꯧꯗ꯭ꯔꯕꯅꯤꯅ ꯃꯈꯣꯏꯒꯤ ꯀꯤꯡ ꯑꯦꯜꯐ꯭ꯔꯦꯗꯇ ꯑꯃꯨꯛ ꯇꯝꯈ꯭ꯔꯦ꯫ ꯃꯁꯤꯗꯒꯤ ꯀꯤꯡ ꯑꯦꯜꯐ꯭ꯔꯦꯗ ꯋꯥ ꯃꯈꯥ ꯑꯃꯠꯇ ꯇꯥꯗꯦ꯫ ꯃꯌꯥꯝꯁꯤ ꯃꯐꯝꯁꯤꯗꯒꯤ ꯂꯣꯏꯅ ꯊꯣꯛꯈ꯭ꯔꯣ ꯍꯥꯏꯗꯨꯅ ꯇꯥꯟꯊꯣꯛꯈ꯭ꯔꯒ ꯃꯊꯟꯇ ꯁꯤꯡꯍꯥꯁꯟꯁꯤꯗ ꯐꯝꯗꯨꯅ ꯃꯄꯤꯔꯥꯡ ꯆꯦꯟꯗꯨꯅ ꯂꯩꯍꯧꯔꯤ꯫ ꯍꯧꯖꯤꯛ ꯎꯇ꯭ꯔꯤꯠꯁꯨ ꯃꯥꯒꯤ ꯃꯅꯥꯛꯇꯒꯤ ꯆꯠꯈ꯭ꯔꯕꯅꯤꯅ, ꯍꯥꯏꯕꯗꯤ ꯌꯦꯛꯅꯕ ꯑꯣꯏꯈ꯭ꯔꯕꯅꯤꯅ, ꯚꯥꯏꯀꯤꯡꯁꯤꯡꯅ ꯋꯦꯁꯦꯛꯁꯇ ꯆꯪꯁꯤꯜꯂꯛꯅꯕ ꯍꯣꯠꯅꯔꯛꯂꯒꯅꯤ ꯍꯥꯏꯕꯁꯤ ꯃꯁꯥꯅꯁꯨ ꯈꯪꯖꯔꯤ꯫ ꯃꯇꯝ ꯀꯨꯏꯅ ꯎꯇ꯭ꯔꯤꯠꯅ ꯃꯐꯝꯁꯤꯕꯨ ꯚꯥꯏꯀꯤꯡꯁꯤꯡꯗꯒꯤ ꯉꯥꯛꯇꯨꯅ ꯂꯥꯛꯄꯅꯤ꯫ ꯑꯗꯨꯕꯨ ꯉꯁꯤꯗꯤ ꯀꯔꯤꯁꯨ ꯂꯩꯇꯕ ꯃꯔꯝ ꯑꯃꯈꯛꯇꯒꯤ ꯈꯨꯗꯤꯡꯃꯛ ꯃꯥꯡ ꯇꯥꯛꯍꯟꯕ ꯍꯥꯏꯕꯗꯨ ꯑꯣꯏꯔꯦ꯫ ꯃꯁꯤꯗꯒꯤ ꯁꯤꯟꯁꯤ ꯍꯣꯡꯈꯤꯗꯨꯅ ꯑꯦꯊꯦꯜꯋꯣꯜꯐ ꯍꯧꯖꯤꯛꯇꯤ ꯃꯥꯒꯤ ꯇꯤꯝ ꯑꯃꯃꯨꯛ ꯁꯥꯒꯠꯅꯕꯒꯤꯗꯃꯛ ꯃꯤ ꯈꯔ ꯊꯤꯕ ꯂꯥꯛꯂꯤ꯫ ꯃꯍꯥꯛꯅ ꯑꯣꯐꯥ ꯀꯧꯕ ꯃꯇꯝ ꯑꯃꯒꯤ ꯋꯥꯔꯤꯌꯔ ꯑꯃ ꯊꯦꯡꯅꯕꯗꯒꯤ ꯄꯩꯁꯥ ꯄꯤꯗꯨꯅ ꯃꯥꯒꯤ ꯇꯤꯝ ꯑꯃ ꯁꯦꯝꯒꯠꯅꯕꯒꯤꯗꯃꯛ ꯅꯤꯄꯥ ꯑꯁꯤꯗ ꯁꯤꯟꯅꯔꯝꯂꯤ꯫ ꯃꯍꯥꯛꯁꯨ ꯍꯧꯖꯤꯛ ꯃꯐꯝꯁꯤꯗ ꯎꯇ꯭ꯔꯤꯠ ꯂꯩꯇ꯭ꯔꯕꯅꯤꯅ ꯅꯤꯡꯊꯧꯁꯤ ꯑꯣꯏꯍꯧꯅꯕ ꯍꯣꯠꯅꯔꯛꯀꯗꯧꯔꯤꯕꯅꯤ꯫ ꯀꯤꯡ ꯑꯦꯜꯐ꯭ꯔꯦꯗꯁꯨ ꯃꯁꯥꯁꯤ ꯅꯣꯡꯃ ꯅꯣꯡꯃꯒꯤ ꯁꯣꯛꯆꯤꯜꯂꯛꯄꯅ ꯃꯇꯝ ꯊꯥꯗꯨꯅ ꯂꯩꯔꯤꯕꯅꯤ꯫ ꯃꯁꯤꯒꯤ ꯈꯨꯗꯣꯡꯆꯥꯕ ꯂꯧꯗꯨꯅ ꯃꯍꯥꯛ ꯃꯐꯝꯁꯤꯒꯤ ꯅꯤꯡꯊꯧꯁꯤ ꯃꯍꯥꯛꯅ ꯑꯣꯏꯍꯧꯅꯕ ꯄ꯭ꯂꯥꯟ ꯑꯃ ꯁꯤꯟꯈ꯭ꯔꯦ꯫ ꯁꯣꯝꯗꯅ ꯐꯥꯗꯔ ꯕꯤꯌꯣꯀꯥꯅꯁꯨ ꯊꯥꯏꯔꯥꯗ ꯎꯇ꯭ꯔꯤꯠꯅ ꯈꯨꯗꯤꯡꯃꯛꯁꯤ ꯃꯥꯡ ꯇꯥꯛꯍꯟꯒꯗꯧꯔꯦ ꯍꯥꯏꯔꯤ꯫ ꯑꯗꯨꯕꯨ ꯊꯥꯏꯔꯥꯅ ꯎꯇ꯭ꯔꯤꯠꯇ ꯁꯄꯣꯔꯠ ꯇꯧꯔꯛꯇꯨꯅ, "ꯑꯩꯅꯗꯤ ꯈꯪꯉꯤ, ꯃꯗꯨ ꯅꯠꯇꯕ ꯎꯇ꯭ꯔꯤꯠꯇ ꯂꯝꯕꯤ ꯑꯃꯠꯇ ꯂꯩꯇ꯭ꯔꯦ" ꯍꯥꯏꯕ꯫ ꯀꯤꯡ ꯑꯦꯜꯐ꯭ꯔꯦꯗꯅ ꯃꯥꯒꯤ ꯑꯄꯥꯝꯕꯗꯨꯅ ꯍꯦꯟꯃꯟꯈꯤꯕꯅ ꯎꯇ꯭ꯔꯤꯠꯅ ꯃꯐꯝꯁꯤꯒꯤ ꯌꯥꯏꯐꯅꯕ ꯇꯧꯈꯤꯕ ꯊꯕꯛ, ꯒꯤꯖꯤꯂꯥ ꯀꯥꯏꯅꯕꯒꯤ ꯁꯣꯛꯂꯤꯕ ꯊꯃꯣꯏ ꯑꯗꯨ ꯀꯤꯡ ꯑꯦꯜꯐ꯭ꯔꯦꯗꯅ ꯎꯕꯤꯗ꯭ꯔꯦ꯫ ꯍꯧꯖꯤꯛꯇꯤ ꯄ꯭ꯔꯣꯕ꯭ꯂꯦꯝꯁꯤ ꯁꯨꯝ ꯁꯨꯝ ꯆꯥꯎꯊꯣꯔꯛꯂꯒꯅꯤ꯫ ꯎꯇ꯭ꯔꯤꯠꯅꯁꯨ ꯚꯥꯏꯀꯤꯡꯁꯤꯡꯗ ꯋꯦꯁꯦꯛꯁꯀꯤ ꯀꯤꯡ ꯑꯦꯜꯐ꯭ꯔꯦꯗ ꯁꯤꯒꯗꯧꯔꯦ ꯍꯥꯏꯕꯁꯤ ꯂꯣꯏꯅ ꯇꯝꯈ꯭ꯔꯒꯅꯤ꯫ ꯑꯗꯨꯗꯒꯤꯗꯤ ꯃꯐꯝꯁꯤ ꯐꯖꯔꯅꯤ ꯍꯥꯏꯗꯨꯅ ꯊꯥꯏꯔꯥꯅ ꯕꯤꯌꯣꯀꯥꯗ ꯋꯥꯐꯝꯁꯤꯡꯁꯤ ꯐꯣꯡꯗꯣꯛꯂꯤ꯫ ꯕꯤꯌꯣꯀꯥꯁꯨ ꯍꯧꯖꯤꯛ ꯃꯊꯥ ꯌꯥꯝ ꯁꯥꯔꯦ꯫ ꯃꯁꯤꯗꯒꯤ ꯁꯤꯟꯁꯤ ꯍꯣꯡꯈꯤꯗꯨꯅ ꯎꯇ꯭ꯔꯤꯠ ꯍꯣꯏꯁꯤ ꯋꯦꯁꯦꯛꯁ ꯊꯥꯗꯣꯛꯂꯝꯂꯒ ꯂꯝꯕꯤꯁꯤꯗ ꯂꯥꯛꯂꯤ꯫ ꯃꯈꯣꯏꯅ ꯆꯠꯂꯤꯕꯁꯤꯅ ꯃꯌꯥꯝꯕ ꯌꯪ ꯔꯦꯒꯅꯔ ꯍꯣꯏꯅ ꯂꯩꯍꯧꯔꯤꯕ ꯅꯣꯔꯊꯝꯕꯤꯌꯥꯒꯤ ꯗꯦꯟꯍꯣꯝ ꯍꯥꯏꯔꯤꯕ ꯃꯐꯝꯗꯨ ꯇꯥꯟꯅ ꯆꯠꯂꯤꯕꯅꯤ꯫ ꯃꯁꯤꯗ ꯁ꯭ꯀꯦꯠꯅꯁꯨ ꯎꯇ꯭ꯔꯤꯠꯇ ꯍꯥꯏꯔꯤ, "ꯑꯩꯁꯨ ꯅꯪꯒꯤ ꯅꯅꯥꯛꯇ ꯆꯠꯄ ꯄꯥꯝꯃꯤ, ꯅꯪꯒꯤ ꯅꯨꯄꯤ ꯑꯃꯒꯨꯝ ꯅꯛꯅ ꯂꯩꯕ ꯄꯥꯝꯃꯤ" ꯍꯥꯏꯔꯤ꯫ ꯑꯗꯨꯕꯨ ꯎꯇ꯭ꯔꯤꯠꯅꯗꯤ, "ꯅꯪꯒꯤ ꯑꯁꯦꯡꯕ ꯃꯐꯝꯗꯤ ꯑꯩꯒꯤ ꯇꯨꯡꯗꯅꯤ" ꯍꯥꯏꯔꯤ꯫ ꯁ꯭ꯀꯦꯠꯅ ꯑꯃꯨꯛ, "ꯑꯩꯅ ꯅꯪꯉꯣꯟꯗ ꯍꯥꯟꯅ ꯍꯥꯏꯈ꯭ꯔꯕ ꯅꯠꯇ꯭ꯔꯥ? ꯏꯀꯨꯏ ꯀꯨꯏꯗꯅ ꯅꯪ ꯂꯝꯂꯥꯟꯕꯤ ꯅꯨꯄꯤ ꯑꯃꯒꯤ ꯗꯔꯀꯥꯔ ꯁꯣꯏꯗꯅ ꯑꯣꯏꯔꯛꯀꯅꯤ ꯍꯥꯏꯗꯨꯅ꯫ ꯅꯪꯒꯤ ꯅꯨꯄꯤ ꯒꯤꯖꯤꯂꯥ ꯑꯩꯒꯤ ꯃꯔꯝꯗꯒꯤ ꯁꯤꯈꯤꯕ ꯅꯠꯇꯦ꯫ ꯑꯩꯅ ꯃꯉꯣꯟꯗ ꯀꯩꯝꯇ ꯌꯦꯡꯁꯤꯟꯈꯤꯕ ꯂꯩꯇꯦ꯫ ꯅꯈꯣꯏꯅꯤꯒꯤ ꯃꯔꯤꯗꯨꯗ ꯑꯩꯅ ꯈꯟꯖꯜꯂꯨꯕꯁꯨ ꯇꯧꯗꯦ, ꯁꯥꯞꯁꯨ ꯇꯧꯈꯤꯗꯦ꯫ ꯑꯩꯅ ꯈꯪꯉꯤ, ꯅꯪꯅ ꯉꯁꯤ ꯆꯠꯂꯤꯕ ꯂꯝꯕꯤꯁꯤ ꯑꯩꯒꯤ ꯐꯃꯨꯡꯗꯅꯤ꯫ ꯃꯁꯤ ꯁꯣꯏꯗ꯭ꯔꯕꯅꯤ" ꯍꯥꯏꯔꯤ꯫ ꯎꯇ꯭ꯔꯤꯠꯅ ꯑꯃꯨꯛ ꯍꯥꯏꯔꯤ, "ꯅꯪꯗꯤ ꯕ꯭ꯂꯗ ꯍꯦꯌꯔꯒꯤ ꯅꯨꯄꯤ ꯅꯠꯇ꯭ꯔꯥ? ꯑꯗꯨꯒꯨꯝꯕ ꯋꯥꯗꯨ ꯉꯥꯡꯂꯤꯕ ꯀꯔꯤꯒꯤꯅꯣ?" ꯍꯥꯏꯗꯨꯅ ꯉꯥꯡꯂꯤ꯫ ꯁ꯭ꯀꯦꯠꯅ ꯑꯃꯨꯛ ꯈꯨꯝꯃꯛꯂꯤ, "ꯍꯧꯖꯤꯛꯇꯤ ꯐꯤꯔꯦꯞꯁꯤ ꯑꯩꯅ ꯂꯦꯞꯀꯗꯕꯅꯤ꯫ ꯕ꯭ꯂꯗ ꯍꯦꯌꯔꯗꯤ ꯅꯪꯗꯧꯅ ꯊꯧꯅꯥ ꯂꯩꯔꯝꯗ꯭ꯔꯦ꯫ ꯑꯗꯨꯒ ꯅꯪꯗꯤ ꯑꯩꯒꯤ ꯁꯥꯞ ꯑꯃ ꯂꯣꯏꯅꯗꯨꯅ ꯍꯤꯡꯂꯤꯕꯅꯤ꯫ ꯑꯗꯨꯅ ꯏꯕꯥꯅꯤꯁꯤ ꯃꯔꯨꯞ ꯑꯣꯏꯁꯤꯔꯥ, ꯌꯦꯛꯅꯕ ꯑꯣꯏꯁꯤꯔꯥ? ꯁꯥꯞ ꯑꯗꯨ ꯀꯣꯛꯇꯅ ꯂꯩꯕꯗꯨ ꯄꯥꯝꯕ꯭ꯔꯥ? ꯁꯥꯞ ꯑꯁꯤ ꯀꯣꯛꯇꯨꯅ ꯏꯕꯥꯅꯤ ꯄꯨꯟꯅ ꯁꯪꯁꯥꯔ ꯑꯁꯤ ꯈꯨꯗꯨꯝ ꯆꯟꯕ ꯄꯥꯝꯕ꯭ꯔꯥ ꯍꯥꯏꯗꯨꯅ ꯍꯪꯂꯤ꯫ ꯎꯇ꯭ꯔꯤꯠꯁꯨ ꯁ꯭ꯀꯦꯠꯅ ꯉꯥꯡꯂꯤꯕꯁꯤ ꯇꯥꯅꯤꯡꯗꯕꯗꯒꯤ ꯅꯪꯒꯤ ꯖꯒꯥꯗ ꯆꯠꯂꯣ ꯍꯥꯏꯗꯨꯅ ꯃꯥꯡ ꯊꯥꯗꯨꯅ ꯑꯗꯨꯃꯛ ꯆꯠꯈ꯭ꯔꯦ꯫ ꯃꯁꯤꯗ ꯁ꯭ꯀꯦꯠꯅ ꯑꯃꯨꯛ ꯂꯥꯎꯔꯛꯂꯤ, "ꯑꯗꯨ ꯑꯣꯏꯔꯕꯗꯤ ꯅꯪ ꯁꯥꯞ ꯑꯗꯨ ꯑꯗꯨꯝ ꯂꯣꯏꯅꯗꯨꯅ ꯍꯤꯡꯕ ꯇꯥꯕꯅꯤ, ꯃꯗꯨꯒꯤ ꯂꯝꯕꯤꯗꯨ ꯅꯪꯅ ꯈꯟꯖꯕꯅꯤ" ꯍꯥꯏꯗꯨꯅ ꯂꯩꯍꯧꯔꯤ꯫ ꯃꯁꯤꯗꯒꯤ ꯎꯇ꯭ꯔꯤꯠ ꯍꯣꯏ ꯃꯈꯣꯏ ꯃꯌꯥꯝꯁꯤ ꯖꯒꯥ ꯖꯒꯥ ꯑꯃꯗ ꯑꯃꯨꯛ ꯄꯣꯊꯥꯗꯨꯅ ꯂꯩꯔꯤ꯫ ꯃꯁꯤꯗ ꯎꯇ꯭ꯔꯤꯠꯁꯨ ꯁ꯭ꯀꯦꯠꯅ ꯇꯧꯈꯤꯕ ꯁꯥꯞꯇꯨꯅꯔ ꯀꯔꯤꯅꯣ ꯃꯁꯥꯁꯤ ꯅꯨꯡꯉꯥꯏꯔꯛꯇ꯭ꯔꯦ, ꯑꯗꯨꯕꯨ ꯃꯌꯥꯝꯁꯤꯗꯗꯤ ꯍꯥꯏꯗꯣꯛꯇ꯭ꯔꯤ꯫ ꯐꯦꯅꯟꯅꯗꯤ ꯃꯁꯤꯕꯨ ꯈꯪꯕꯗꯒꯤ ꯁꯤꯇ꯭ꯔꯤꯛꯀ ꯃꯈꯣꯏ ꯑꯅꯤ ꯁ꯭ꯀꯦꯠꯁꯤ ꯍꯥꯠꯇꯣꯛꯈ꯭ꯔꯁꯤꯔꯥ ꯍꯥꯏꯕ ꯋꯥꯐꯝꯁꯤ ꯐꯥꯎꯕ ꯈꯟꯅꯔꯤ꯫ ꯑꯗꯨꯕꯨ ꯁ꯭ꯀꯦꯠꯄꯨ ꯍꯥꯠꯂꯕꯁꯨ ꯎꯇ꯭ꯔꯤꯠꯇ ꯂꯩꯍꯧꯔꯤꯕ ꯁꯥꯞ ꯑꯁꯤꯗꯤ ꯀꯣꯛꯂꯣꯏꯗꯕ ꯃꯔꯝꯅ ꯃꯈꯣꯏ ꯑꯅꯤꯁꯨ ꯎꯇ꯭ꯔꯤꯠꯀꯤ ꯈꯟꯕꯗ ꯃꯊꯥ ꯁꯥꯖꯔꯦ꯫ ꯑꯗꯨꯕꯨ ꯁ꯭ꯀꯦꯠꯄꯨ ꯍꯥꯠꯅꯤꯡꯕꯅꯗꯤ ꯃꯈꯨꯠꯁꯤ ꯈꯣꯔꯣ ꯈꯣꯔꯣ ꯈꯣꯠꯂꯕꯅꯤ꯫ ꯃꯁꯤꯗꯒꯤ ꯁꯤꯟꯁꯤ ꯍꯣꯡꯈ꯭ꯔꯦ꯫ ꯍꯧꯖꯤꯛ ꯂꯥꯛꯂꯤꯕ ꯁꯤꯟꯁꯤꯅ ꯃꯥꯔꯁꯤꯌꯥꯗꯅꯤ꯫ ꯃꯥꯔꯁꯤꯌꯥꯒꯤ ꯑꯦꯂꯥꯏꯁꯕꯔꯤ ꯍꯥꯏꯔꯤꯕ ꯃꯐꯝꯁꯤꯗ, ꯍꯥꯏꯕꯗꯤ ꯀꯤꯡ ꯑꯦꯊꯦꯜꯔꯦꯗꯀꯤ ꯃꯅꯥꯛꯇ ꯑꯦꯊꯦꯜꯋꯨꯜꯐ ꯑꯃꯗꯤ ꯃꯥꯅ ꯅꯧꯅ ꯁꯥꯒꯠꯈꯤꯕ ꯇꯤꯝꯁꯤ ꯄꯨꯗꯨꯅ ꯂꯥꯛꯂꯤ꯫ ꯇꯁꯦꯡꯕꯗꯤ ꯃꯍꯥꯛꯅ ꯂꯥꯛꯂꯤꯕꯁꯤ ꯑꯦꯊꯦꯜꯔꯦꯗꯇ ꯍꯤꯒꯥꯏꯋꯥ ꯀꯥꯝꯁꯟꯕ ꯂꯥꯛꯂꯤꯕꯅꯤ꯫ ꯃꯍꯥꯛꯅ ꯃꯐꯝꯁꯤꯗ ꯂꯥꯛꯇꯨꯅ ꯋꯦꯁꯦꯛꯁꯇꯒꯤ ꯎꯇ꯭ꯔꯤꯠꯁꯨ ꯀꯤꯡ ꯑꯦꯜꯐ꯭ꯔꯦꯗꯀ ꯌꯦꯡꯊꯤꯅꯗꯨꯅ ꯆꯠꯈ꯭ꯔꯦ ꯍꯥꯏꯕ ꯄꯥꯎ ꯑꯁꯤ ꯇꯝꯂꯤ꯫ ꯑꯗꯨꯒ ꯀꯤꯡ ꯑꯦꯜꯐ꯭ꯔꯦꯗꯁꯨ ꯁꯤꯒꯗꯕꯒꯤ ꯉꯥꯏꯗꯨꯅ ꯂꯩꯔꯦ ꯍꯥꯏꯕꯁꯤ ꯑꯦꯊꯦꯜꯔꯦꯗ ꯑꯃꯗꯤ ꯑꯦꯜꯍꯥꯝꯗ ꯇꯝꯈ꯭ꯔꯦ꯫ ꯇꯁꯦꯡꯕꯗꯤ ꯑꯦꯊꯦꯜꯔꯦꯗꯅꯁꯨ ꯀꯤꯡ ꯑꯦꯜꯐ꯭ꯔꯦꯗꯁꯤ ꯁꯤꯕ ꯉꯥꯏꯔꯤꯕꯅꯤ꯫ ꯃꯈꯣꯏꯁꯨ ꯍꯧꯖꯤꯛ ꯃꯥꯔꯁꯤꯌꯥꯒꯤ ꯅꯤꯡꯊꯧ ꯑꯣꯏꯖꯔꯕꯁꯨ ꯋꯦꯁꯦꯛꯁꯀꯤ, ꯍꯥꯏꯕꯗꯤ ꯀꯤꯡ ꯑꯦꯜꯐ꯭ꯔꯦꯗꯀꯤ ꯃꯈꯥꯗ ꯍꯤꯡꯂꯤꯕꯅꯤ꯫ ꯑꯗꯨꯅ ꯀꯤꯡ ꯑꯦꯜꯐ꯭ꯔꯦꯗ ꯁꯤꯈ꯭ꯔꯕꯗꯤ ꯅꯤꯡꯇꯝꯅ ꯃꯥꯔꯁꯤꯌꯥꯁꯤ ꯄꯥꯟꯒꯦ ꯍꯥꯏꯕ ꯋꯥꯈꯜꯂꯣꯟꯁꯤꯗ ꯃꯕꯨꯛ ꯐꯠꯇꯅ ꯍꯤꯡꯂꯤꯕꯅꯤ꯫ ꯑꯦꯊꯦꯜꯋꯨꯜꯐꯅꯁꯨ ꯑꯦꯊꯦꯜꯔꯦꯗ ꯍꯣꯏꯒꯤ ꯋꯥꯈꯜꯂꯣꯟꯁꯤ ꯈꯪꯕꯗꯒꯤ ꯋꯦꯁꯦꯛꯁꯀꯤ ꯅꯤꯡꯊꯧ ꯑꯁꯦꯡꯕꯁꯤ ꯃꯥꯅ ꯑꯣꯏꯒꯗꯕꯅꯤ, ꯑꯩꯅ ꯅꯤꯡꯊꯧ ꯑꯣꯏꯔꯕ ꯀꯥꯟ ꯃꯥꯔꯁꯤꯌꯥꯗ ꯌꯦꯡꯁꯤꯜꯂꯛꯑꯣꯏ, ꯃꯈꯣꯏ ꯄꯨꯟꯁꯤꯟꯗꯨꯅ ꯄ꯭ꯂꯥꯟ ꯑꯃ ꯇꯧꯍꯧꯁꯤ ꯍꯥꯏꯕ ꯋꯥꯐꯝꯁꯤ ꯀꯨꯞꯅ ꯈꯟꯅꯗꯨꯅ ꯂꯩꯈ꯭ꯔꯦ꯫ ꯁꯣꯝꯗꯅ ꯎꯇ꯭ꯔꯤꯠꯁꯨ ꯂꯝꯕꯤꯁꯤꯗ ꯁꯨꯝ ꯁꯨꯝ ꯂꯥꯛꯄꯗ ꯃꯁꯥꯁꯤ ꯅꯨꯡꯉꯥꯏꯇꯕ ꯍꯦꯟꯃꯜꯂꯛꯄꯗꯒꯤ ꯑꯣꯗꯨꯅ ꯁꯒꯣꯜꯁꯤꯗꯒꯤ ꯑꯣꯟꯊꯔꯛꯂꯤ꯫ ꯃꯍꯥꯛ ꯍꯧꯖꯤꯛ ꯁ꯭ꯀꯦꯠꯅ ꯇꯧꯈꯤꯕ ꯁꯥꯞꯇꯨꯅ ꯃꯔꯝ ꯑꯣꯏꯔꯒ ꯃꯁꯥꯁꯤ ꯌꯥꯝ ꯁꯣꯟꯊꯈ꯭ꯔꯦ꯫ ꯃꯍꯥꯛꯅ ꯐꯦꯅꯟꯗꯁꯨ ꯍꯥꯏꯔꯤ, ꯃꯍꯥꯛꯅ ꯐꯦꯅꯟꯗꯁꯨ ꯃꯥ ꯍꯧꯖꯤꯛ ꯆꯠꯄ ꯉꯝꯃꯔꯣꯏ, ꯁꯒꯣꯜ ꯒꯥꯔꯤꯗ ꯃꯥꯕꯨ ꯄꯨꯔꯒ ꯌꯪ ꯔꯦꯒꯅꯔ ꯍꯣꯏꯒꯤ ꯃꯅꯥꯛꯇ, ꯍꯥꯏꯕꯗꯤ ꯅꯣꯔꯊꯝꯕ꯭ꯔꯤꯌꯥꯒꯤ ꯗꯦꯟꯍꯣꯝꯗ ꯄꯨꯅꯕ ꯌꯥꯊꯪ ꯄꯤꯔꯤ꯫ ꯃꯍꯥꯛꯅ ꯃꯈꯥ ꯇꯥꯅ ꯍꯥꯏꯔꯤ, "ꯑꯩꯕꯨ ꯕ꯭ꯔꯤꯗꯥꯒꯤ ꯃꯅꯥꯛꯇ ꯄꯨꯗꯨꯅ ꯆꯠꯂꯨ, ꯃꯍꯥꯛꯅꯗꯤ ꯑꯩꯉꯣꯟꯗ ꯍꯧꯖꯤꯛ ꯇꯧꯔꯤꯕ ꯑꯣꯏꯔꯤꯕ ꯄ꯭ꯔꯣꯕ꯭ꯂꯦꯝꯁꯤ ꯀꯣꯛꯍꯟꯕ ꯉꯝꯒꯅꯤ" ꯍꯥꯏꯈ꯭ꯔꯦ꯫ ꯁꯤꯟ ꯑꯁꯤꯒ ꯂꯣꯏꯅꯅ ꯑꯦꯄꯤꯁꯣꯗ ꯑꯁꯤ ꯃꯇꯥꯡ ꯑꯁ꯭ꯋꯥꯏꯗ ꯂꯣꯏꯁꯤꯜꯂꯦ꯫ ꯃꯁꯤꯒꯤ ꯃꯈꯥ ꯃꯊꯪ ꯑꯃꯨꯛ ꯄꯨꯗꯨꯅ ꯂꯥꯛꯆꯒꯦ꯫ ꯉꯁꯤꯒꯤꯗꯤ ꯃꯌꯥꯝꯕꯨ ꯑꯃꯨꯛꯀ ꯍꯟꯅ ꯀꯥꯏꯅꯅꯕ ꯌꯥꯊꯪ ꯅꯤꯖꯔꯤ꯫